ꯃꯤꯔꯥꯖ, ꯉꯁꯤ ꯑꯩꯈꯣꯏꯅ ꯈꯟꯅꯔꯛꯄꯁꯤ ꯉꯁꯤ ꯐꯥꯎꯕꯗ, ꯉꯁꯤꯒꯤ ꯇꯣꯄꯤꯛꯁꯤ ꯑꯩꯈꯣꯏ Kuki militants in range Nagas ꯍꯥꯏꯕꯅꯤꯀꯣ꯫ ꯏꯟ ꯔꯦꯟꯖ ꯅꯥꯒꯥꯁꯤꯗ ꯑꯩꯈꯣꯏꯅ ꯌꯥꯝ ꯃꯔꯨ ꯑꯣꯏꯕ ꯇꯣꯄꯤꯛ ꯑꯃꯁꯨ ꯑꯣꯏ ꯉꯁꯤꯁꯦ꯫ ꯑꯗ ꯇꯣꯄꯤꯛꯁꯤ ꯑꯩꯈꯣꯏ ꯉꯁꯤꯒꯤ ꯀ꯭ꯋꯦꯁꯟꯗꯨ ꯅꯩꯅꯗ꯭ꯔꯤꯉꯩ ꯃꯃꯥꯡꯗ ꯑꯩꯈꯣꯏꯅ ꯍꯧꯈꯤꯕ ꯃꯦꯒꯤ ꯇꯥꯔꯤꯛ 3 ꯀꯣ, ꯃꯦꯒꯤ ꯇꯥꯔꯤꯛ 3, 2023ꯒꯤ ꯏꯁꯨ ꯀꯣ, ꯆꯨꯔꯆꯥꯟꯄꯨꯔꯒꯤ ꯃꯣꯏꯒꯤ ꯀꯩꯅꯣꯒꯤ ꯆꯨꯔꯆꯥꯟꯄꯨꯔ ꯒ꯭ꯔꯥꯎꯟ ꯍꯥꯏꯇꯥꯔꯦꯀꯣ, ꯑꯩꯈꯣꯏꯒꯤ ꯑꯆꯧꯕ ꯒ꯭ꯔꯥꯎꯟ ꯑꯃꯗꯒꯤ ꯑꯩꯈꯣꯏꯒꯤ ꯑꯗꯨꯒꯨꯝꯕ ꯉꯁꯥꯏꯒꯤ ꯍꯧꯔꯛꯈꯤꯕ ꯑꯗꯨꯒꯨꯝꯕ ꯀꯨꯀꯤꯁꯤꯡꯒꯤ ꯑꯣꯏꯕ ꯃꯣꯏꯒꯤ ꯄꯤꯁ ꯔꯤꯂꯦꯁꯤ ꯑꯩꯈꯣꯏ ꯇꯁꯦꯡꯅ ꯁꯤ ꯆꯨꯝꯕ꯭ꯔꯥ ꯂꯥꯟꯕ꯭ꯔꯥ ꯍꯥꯏꯕꯁꯤ ꯃꯁꯤ ꯑꯩꯈꯣꯏ ꯍꯥꯟꯅ ꯗꯤꯐꯥꯏꯟ ꯇꯧꯕ ꯑꯃ ꯆꯨꯝꯃꯦ꯫ ꯃꯔꯝꯗꯤ ꯑꯗꯨꯒꯨꯝꯕ ꯃꯤꯌꯥꯝꯒꯤ ꯈꯣꯡꯆꯠ, ꯑꯗꯨꯒꯨꯝꯕ ꯄꯤꯁꯀꯤ ꯔꯤꯂꯦꯅ ꯃꯃꯤꯡ ꯊꯣꯟꯖꯔꯒ ꯂꯥꯛꯈꯤꯕ ꯈꯣꯡꯆꯠꯇꯨꯗ ꯃꯣꯏꯅ ꯍꯧꯔꯛꯈꯤꯕꯁꯤ ꯃꯤꯑꯣꯏ ꯆꯥ ꯀꯌꯥ, ꯃꯣꯏ ꯀꯨꯀꯤꯒꯤ ꯑꯣꯏꯕ ꯏꯂꯤꯒꯦꯜ ꯏꯃꯤꯒ꯭ꯔꯦꯟ ꯃꯌꯥꯝ, ꯔꯤꯐ꯭ꯌꯨꯖꯤ ꯃꯌꯥꯝ ꯌꯥꯎꯁꯤꯜꯂꯀꯥꯟꯗ, ꯗ꯭ꯔꯒ ꯃꯥꯐꯤꯌꯥ ꯀꯥꯡꯕꯨ ꯃꯌꯥꯝ ꯌꯥꯎꯁꯤꯜꯂꯀꯥꯟꯗ, ꯑꯇꯝꯅꯅ ꯃꯩꯇꯩꯁꯤꯡꯗ ꯃꯣꯏꯅ ꯁꯥꯡꯅ ꯆꯍꯤ 10, 20ꯒꯤ ꯃꯃꯥꯡꯗ ꯆꯠꯊꯔꯛꯀꯦ ꯈꯟꯕ ꯂꯥꯟꯂꯣꯡ ꯑꯃꯈꯛ ꯅꯨꯃꯤꯠꯇꯨꯗ ꯃꯣꯏ ꯃꯊꯤ ꯐꯣꯡꯕ ꯑꯣꯏꯅ ꯊꯣꯔꯛꯈꯤꯕ ꯈꯣꯡꯆꯠ ꯑꯃꯅꯦ ꯑꯩꯈꯣꯏ ꯂꯧꯋꯦꯕ꯫ ꯃꯔꯝꯗꯤ ꯑꯩꯈꯣꯏꯅ ꯅꯨꯃꯤꯠꯁꯤꯗ ꯂꯥꯛꯈꯤꯕ ꯏꯁꯨꯁꯤꯗ ꯄ꯭ꯔꯖꯥꯁꯤꯡꯗꯨꯒꯤ ꯃꯔꯛꯇ ꯑꯗꯨꯒꯨꯝꯕ ꯃꯣꯏꯅ ꯄꯤꯁ ꯔꯤꯂꯦꯅꯤ ꯊꯣꯟꯖꯤꯜꯂꯀꯥꯟꯗ ꯂꯥꯛꯈꯤꯕ ꯑꯗꯨꯒꯨꯝꯕ ꯈꯣꯡꯆꯠꯇꯨꯗ AK-46, AK-47 ꯄꯥꯏꯔꯒ ꯂꯥꯛꯈꯤꯕ ꯈꯣꯡꯆꯠꯁꯦ, ꯃꯁꯤ ꯄꯤꯁ ꯔꯤꯂꯦ ꯑꯣꯏꯕ꯭ꯔꯥ ꯑꯣꯏꯗꯕ꯭ꯔꯥ ꯍꯥꯏꯕꯁꯤ ꯃꯁꯤ ꯀ꯭ꯋꯦꯁꯟꯅꯦꯕꯜ ꯑꯃꯅꯦꯕꯀꯣ꯫ ꯑꯗꯨꯒꯨꯝꯕ ꯄꯤꯁ ꯔꯤꯂꯦꯁꯤꯗ ꯃꯇꯝꯗ ꯇꯥꯔꯤꯕ ꯆꯨꯔꯆꯥꯟꯄꯨꯔꯒꯤ DC ꯅꯠꯇ꯭ꯔꯒꯅ SPꯅ ꯃꯗꯨ ꯉꯁꯤ ꯐꯥꯎꯕꯗ ꯀꯔꯤ ꯔꯤꯄꯣꯔꯠ ꯄꯤꯔꯤꯒꯦ ꯍꯥꯏꯕꯁꯤꯃꯁꯨ ꯑꯩꯈꯣꯏ ꯉꯁꯤꯒꯤ ꯁ꯭ꯇꯦꯠ ꯒꯚꯔꯟꯃꯦꯟꯠꯅ ꯑꯩꯈꯣꯏ ꯄ꯭ꯔꯖꯥꯁꯤꯡꯗ ꯃꯗꯨ ꯈꯪꯍꯟꯒꯗꯧꯕꯅꯦꯕ꯫ ꯃꯗꯨꯒꯤ ꯔꯤꯄꯣꯔꯠꯇꯨꯒꯤ ꯃꯇꯨꯡ ꯏꯟꯅ ꯉꯁꯤ ꯁꯦꯟꯇꯔꯅꯁꯨ ꯃꯗꯨ ꯀꯔꯤ ꯇꯧꯒꯗꯒꯦ ꯍꯥꯏꯕꯁꯦ ꯃꯁꯤ ꯑꯩꯈꯣꯏꯗ ꯈꯪꯍꯟꯕ ꯆꯪꯉꯦꯕ ꯄ꯭ꯔꯖꯥꯁꯤꯡꯗꯀꯣ꯫ ꯑꯗꯨꯅ ꯏꯁꯨ ꯗꯦꯠ ꯑꯩꯈꯣꯏꯅ ꯉꯁꯥꯏ ꯑꯦꯔꯤꯌꯥꯁꯤꯗ ꯑꯣꯅꯔꯦꯕꯜ ꯍꯣꯝ ꯃꯤꯅꯤꯁꯇꯔꯅ ꯄꯟꯈꯤꯕ, ꯑꯗꯒꯤ ꯁꯤ ꯍꯧꯖꯤꯛꯀꯤ ꯂꯥꯛꯏꯕ ꯀ꯭ꯋꯦꯁꯟꯁꯤ ꯁꯨꯝ ꯁꯝꯖꯤꯟꯖꯔꯛꯀꯦꯀꯣ ꯃꯤꯔꯥꯖꯀꯣ꯫ ꯍꯥꯏꯗꯤ ꯑꯩꯈꯣꯏꯅ ꯃꯃꯥꯡꯗ ꯊꯣꯛꯈꯤꯕ ꯏꯁꯨꯁꯤꯃ ꯑꯩꯈꯣꯏꯅ ꯀꯥꯎꯔꯒ ꯃꯇꯝ ꯃꯇꯝꯒꯤ ꯏꯁꯨ ꯁꯨꯝ ꯅꯩꯅꯔ ꯆꯠꯄꯗꯤ ꯌꯥꯔꯣꯏꯗꯕ ꯄꯣꯠ ꯈꯔ ꯂꯩꯌꯦꯕ꯫ ꯍꯧꯖꯤꯛꯁꯤ ꯅꯥꯒꯥꯁꯤꯡꯅ, ꯁꯣꯔꯤ, ꯀꯨꯀꯤꯁꯤꯡꯅ ꯄꯥꯝꯃꯤꯕ ꯄꯣꯠꯁꯤ ꯀꯔꯤꯅꯣ? ꯀꯨꯀꯤꯁꯤꯡꯅ ꯇꯥꯜꯂꯤꯕ ꯗꯤꯃꯥꯟꯁꯤ ꯀꯔꯤꯅꯣ ꯍꯥꯏꯕꯁꯤꯃ ꯌꯥꯝꯅ ꯀ꯭ꯂꯤꯌꯥꯔ ꯄꯤꯛꯆꯔ ꯑꯃ ꯊꯝꯕ ꯄꯥꯝꯃꯦꯕꯀꯣ꯫ ꯃꯔꯝꯗꯤ ꯍꯧꯖꯤꯛ ꯃꯅꯤꯄꯨꯔꯗ ꯊꯣꯛꯏꯕ ꯏꯔꯥꯡꯁꯤ ꯑꯣꯅꯔꯦꯕꯜ ꯍꯣꯝ ꯃꯤꯅꯤꯁꯇꯔꯅ ꯐꯥꯔꯁ ꯃꯥꯒꯤ ꯁ꯭ꯇꯦꯠꯃꯦꯟꯗ ꯄꯤꯈꯤꯕꯁꯦ, ꯃꯅꯤꯄꯨꯔꯗ ꯊꯣꯛꯏꯕ ꯏꯔꯥꯡꯁꯤ ꯐꯣꯔꯦꯟ ꯑꯦꯒ꯭ꯔꯦꯁꯟ ꯌꯥꯎꯔꯦ, ꯑꯦꯛꯁꯇꯔꯅꯦꯜ ꯑꯦꯒ꯭ꯔꯦꯁꯟ ꯌꯥꯎꯔꯦ, ꯃꯁꯤ ꯃꯤꯇꯣꯞ ꯃꯤꯔꯥꯟꯆꯥꯁꯤꯡꯅ ꯆꯪꯁꯤꯜꯂꯀꯥꯟꯗ ꯊꯕꯛ ꯇꯧꯕ ꯊꯕꯛꯅꯤ, ꯃꯗꯨꯗꯒꯤ ꯂꯥꯡꯉꯛꯄ ꯏꯔꯥꯡꯅꯤ ꯍꯥꯏꯕꯁꯤ ꯃꯁꯥꯅ ꯃꯁꯤꯅ ꯁ꯭ꯄꯤꯆꯇ ꯄꯤꯈ꯭ꯔꯕꯅꯦ, ꯑꯣꯖꯥ ꯖꯂꯥꯟꯀꯣ꯫ ꯄꯤꯈ꯭ꯔꯕꯅꯤ꯫ ꯅꯝꯕꯔ 1, ꯃꯤꯇꯣꯞ ꯃꯤꯔꯥꯟꯆꯥꯅ ꯆꯪꯉꯀꯥꯟꯗ ꯏꯔꯥꯡ ꯇꯧꯕꯗꯨꯅ ꯃꯔꯝ ꯑꯣꯏꯔꯀꯥꯟꯗ ꯕꯣꯔꯗꯔ ꯐꯦꯟꯁꯤꯡ ꯇꯧꯗꯕ ꯌꯥꯗꯦ, FMR ꯆꯠꯅꯔꯝꯕꯁꯤ ꯀꯛꯊꯠꯇ ꯌꯥꯗꯦꯅ ꯃꯁꯥꯅ ꯁ꯭ꯄꯤꯆ ꯄꯤꯔꯕꯅꯦꯕ꯫ ꯑꯗꯨꯅ ꯃꯅꯤꯄꯨꯔꯒꯤ ꯂꯩꯔꯤꯕ ꯂꯝꯒꯤ ꯕꯥꯎꯟꯗꯔꯤꯒꯤ ꯑꯦꯔꯤꯌꯥꯁꯤ, ꯕꯣꯔꯗꯔ ꯐꯦꯟꯁꯤꯡꯒꯤ ꯑꯦꯔꯤꯌꯥꯁꯤ ꯃꯤꯔꯥꯖ, ꯈꯨꯗꯝ ꯑꯣꯏꯅ ꯌꯥꯝꯅ ꯄꯥꯔꯇꯤꯀꯨꯂꯔ ꯑꯣꯏꯅ ꯄꯜꯂꯀꯥꯟꯗ ꯕꯣꯔꯗꯔ ꯄꯤꯂꯔ ꯅꯝꯕꯔ 81, 81ꯒꯤ ꯃꯇꯥꯡꯁꯤꯗꯩꯗ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯃꯍꯥꯒꯤ ꯖꯣꯏꯟꯠ ꯁꯦꯀ꯭ꯔꯦꯇꯔꯤ ꯌꯥꯎꯅ, ꯗꯥꯏꯔꯦꯛꯇꯔ ꯖꯦꯅꯔꯦꯜ ꯑꯣꯐ ꯁꯔꯚꯦꯌꯔ ꯌꯥꯎꯅ, ꯀ꯭ꯋꯥꯊꯥꯒꯤ ꯏꯆꯤꯟ ꯏꯅꯥꯎ, ꯏꯄꯥ ꯏꯆꯤꯟ ꯏꯅꯥꯎ ꯃꯌꯥꯝꯒ ꯇꯧꯔꯀꯥꯟꯗ ꯁ꯭ꯄꯣꯠ ꯚꯦꯔꯤꯐꯤꯀꯦꯁꯟ ꯇꯧꯈꯤꯕ ꯑꯩꯈꯣꯏ ꯔꯤꯄꯣꯔꯠ ꯂꯩꯔꯤ ꯃꯃꯥꯡꯗꯀꯣ꯫ ꯃꯗꯨꯒꯤ ꯃꯇꯝꯗꯨꯗ ꯃꯅꯤꯄꯨꯔ ꯁ꯭ꯇꯦꯠ ꯒꯚꯔꯟꯃꯦꯟꯠꯀꯤ ꯂꯩꯔꯤꯕ, ꯒꯚꯔꯟꯃꯦꯟꯠ ꯁꯥꯏꯠꯇꯒꯤ ꯑꯣꯜ ꯄꯣꯂꯤꯇꯤꯀꯦꯜ ꯄꯥꯔꯇꯤꯒꯤ ꯂꯩꯔꯤꯕ ꯂꯤꯗꯔ ꯃꯌꯥꯝ ꯌꯥꯎꯔꯀꯥꯟꯗ, ꯂꯩꯔꯤꯕ CSOꯒꯤ ꯂꯤꯗꯔ ꯃꯌꯥꯝ ꯌꯥꯎꯔꯀꯥꯟꯗ ꯁ꯭ꯄꯣꯠꯇ ꯆꯠꯃꯤꯟꯅꯈꯤꯕ ꯋꯥꯔꯤ ꯑꯩꯈꯣꯏ ꯂꯩꯔꯤꯀꯣ꯫ ꯃꯇꯝꯗꯨꯗ ꯃꯅꯤꯄꯨꯔꯗ ꯀꯤꯂꯣꯃꯤꯇꯔ 3 ꯂꯥꯟꯁꯤꯜꯂꯀꯥꯟꯗ ꯇꯨꯔꯦꯟꯗꯨꯒꯤ, ꯇꯨꯔꯦꯟ ꯆꯦꯜꯂꯤꯕ ꯈꯣꯡꯗꯨꯒꯤ ꯃꯅꯨꯡꯂꯣꯝꯗ ꯃꯅꯤꯄꯨꯔꯒꯤ ꯂꯝꯗ, ꯃꯅꯤꯄꯨꯔꯒꯤ ꯕꯣꯔꯗꯔꯗ ꯀꯤꯂꯣꯃꯤꯇꯔ 2-3 ꯂꯥꯟꯁꯤꯜꯂꯀꯥꯟꯗ ꯄꯤꯂꯔ ꯌꯨꯡꯉꯝꯕꯒꯤ ꯋꯥꯔꯤ ꯑꯩꯈꯣꯏ ꯂꯩꯈ꯭ꯔꯦꯀꯣ꯫ ꯁꯤꯒꯨꯝꯕ ꯃꯌꯥꯝꯁꯦ ꯇꯞꯅ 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 ꯅꯤꯡꯁꯤꯡꯉꯀꯥꯟꯗ ꯃꯦꯒꯤ ꯇꯥꯔꯤꯛ 3, 2023ꯗ ꯊꯣꯛꯈꯤꯕ ꯏꯔꯥꯡꯁꯤꯒꯤ ꯃꯃꯥꯡꯗ ꯐꯦꯕ꯭ꯔꯨꯋꯥꯔꯤꯒꯤ ꯊꯥꯗ ꯀꯩꯅꯣꯗ, ꯆꯨꯔꯆꯥꯟꯄꯨꯔꯗ ꯐꯣꯔꯦꯁ ꯕꯤꯠ ꯑꯣꯐꯤꯁ ꯃꯌꯥꯝ ꯃꯩ ꯊꯥꯈ꯭ꯔꯦ꯫ ꯆꯨꯔꯆꯥꯟꯄꯨꯔꯗ ꯑꯣꯅꯔꯦꯕꯜ ꯆꯤꯐ ꯃꯤꯅꯤꯁꯇꯔ ꯁꯪꯒꯥꯒꯗꯧꯕ ꯖꯤꯝ ꯑꯣꯐꯤꯁ ꯃꯩ ꯊꯥꯈ꯭ꯔꯦ꯫ ꯆꯨꯔꯆꯥꯟꯄꯨꯔꯒꯤ ꯑꯦꯔꯤꯌꯥꯗ ꯃꯔꯨꯑꯣꯏꯅ ꯄꯥꯔꯇꯤꯀꯨꯂꯔ ꯄꯣꯄꯤ ꯄꯥꯛꯇꯛꯅꯅ ꯊꯥꯗꯅ ꯒꯚꯔꯟꯃꯦꯟꯠꯀꯤ ꯋꯥꯔ ꯑꯣꯟ ꯗ꯭ꯔꯒ ꯆꯪꯍꯟꯈꯤꯕꯒꯤ ꯑꯩꯈꯣꯏ ꯃꯤꯁꯟ ꯂꯩꯈ꯭ꯔꯦ꯫ ꯁꯤꯒꯨꯝꯕ ꯃꯌꯥꯝꯁꯤꯡꯁꯦ ꯑꯩꯈꯣꯏ ꯀꯥꯎꯊꯣꯛꯄ ꯌꯥꯔꯣꯏꯌꯦꯕꯀꯣ꯫ ꯑꯗꯨꯒꯨꯝꯕ ꯃꯌꯥꯝꯁꯤꯡꯗꯨꯅ ꯃꯔꯝ ꯑꯣꯏꯔꯀꯥꯟꯗ ꯀꯩꯗꯧꯔꯦ? ꯇꯧꯔꯨꯕ ꯃꯌꯥꯝꯁꯤꯅ ꯃꯔꯝ ꯑꯣꯏꯔꯀꯥꯟꯗ ꯀꯩꯗꯧꯔꯦ? ꯇꯞꯅ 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 ꯃꯣꯏꯅ ꯉꯁꯥꯏꯒꯤ ꯃꯣꯏꯒꯤ ꯃꯩ ꯁꯥꯒꯠꯂꯛꯄ, ꯃꯩ ꯍꯧꯒꯠꯂꯛꯄ ꯄꯣꯠ ꯑꯃꯈꯛ ꯃꯦꯒꯤ ꯇꯥꯔꯤꯛ 3, 2023ꯗ ꯆꯨꯔꯆꯥꯟꯄꯨꯔꯒꯤ ꯀꯩꯅꯣꯒꯤ ꯑꯩꯈꯣꯏꯒꯤ ꯄꯤꯄꯜꯁ ꯒ꯭ꯔꯥꯎꯟ ꯍꯥꯏꯅ ꯃꯣꯏꯒꯤ ꯂꯩꯔꯤꯕ ꯑꯩꯈꯣꯏꯒꯤ ꯑꯆꯧꯕ ꯒ꯭ꯔꯥꯎꯟꯗꯨꯗꯒꯤ ꯍꯧꯔꯀꯥꯟꯗ ꯂꯥꯛꯈꯤꯕ ꯑꯗꯨꯒꯨꯝꯕ AK-46, AK-47 ꯄꯥꯏꯔꯒ ꯂꯥꯛꯈꯤꯕ ꯄꯤꯁ ꯔꯤꯂꯦ ꯈꯣꯡꯆꯠꯁꯤꯅ ꯃꯔꯝ ꯑꯣꯏꯔꯀꯥꯟꯗ ꯇꯣꯔꯕꯨꯡ ꯕꯪꯒ꯭ꯂꯥ ꯀꯪꯕꯥꯏ ꯇꯥꯟꯅ ꯆꯪꯁꯤꯜꯂꯀꯥꯟꯗ ꯃꯤꯆꯝ ꯃꯩꯇꯩ ꯃꯌꯥꯝꯒꯤ ꯌꯨꯝ ꯃꯩ ꯊꯥꯔꯛꯈꯤꯕ, ꯃꯩꯇꯩ ꯃꯌꯥꯝꯒꯤ ꯄꯨꯟꯁꯤ ꯅꯣꯡꯃꯩ, ꯑꯇꯝꯅꯅ ꯅꯣꯡꯃꯩ ꯀꯥꯞꯄꯛꯈꯤꯕ, ꯃꯤ ꯁꯤꯕ ꯌꯥꯎꯔꯛꯈꯤꯕ ꯃꯌꯥꯝꯁꯤꯡꯁꯦ, ꯃꯁꯤꯒꯤ ꯋꯥꯍꯟꯊꯣꯛꯁꯤꯒꯤ ꯑꯣꯏꯕ ꯆꯞ ꯆꯥꯕ ꯗꯥꯇꯥ ꯐꯥꯏꯟꯗꯤꯡ ꯑꯃꯈꯛ ꯍꯥꯟꯅ ꯁ꯭ꯇꯦꯠ ꯑꯃꯗꯤ ꯃꯅꯤꯄꯨꯔ ꯁꯦꯟꯇ꯭ꯔꯦꯜ ꯒꯚꯔꯟꯃꯦꯟꯠ ꯑꯃꯗꯤ ꯂꯩꯉꯥꯛꯅ ꯃꯗꯨ ꯍꯥꯟꯅ ꯄ꯭ꯔꯖꯥꯁꯤꯡ ꯈꯪꯍꯟꯕ ꯆꯨꯝꯃꯦ꯫ ꯑꯗꯨꯗꯒꯤ ꯍꯧꯔꯛꯈꯤꯕ ꯏꯔꯥꯡꯗꯨꯅ ꯀꯩꯗꯧꯔꯦ? ꯉꯁꯤꯗꯤ ꯃꯣꯔꯦ ꯀꯥꯡꯈꯣꯡ ꯆꯥꯏꯔꯦ, ꯀꯥꯡꯄꯣꯛꯄꯤ ꯀꯥꯡꯈꯣꯡ ꯆꯥꯏꯔꯦ, ꯆꯨꯔꯆꯥꯟꯄꯨꯔ ꯀꯥꯡꯈꯣꯡ ꯆꯥꯏꯔꯦ꯫ ꯑꯩꯈꯣꯏꯒꯤ ꯂꯩꯖꯔꯝꯕ ꯏꯄꯥ ꯏꯆꯥ ꯏꯆꯤꯟ ꯏꯅꯥꯎꯒꯤ ꯌꯨꯝ ꯃꯌꯥꯝ ꯉꯁꯤꯗꯤ ꯀꯩꯗꯧꯔꯦ? ꯕꯨꯜꯗꯣꯖꯔ ꯇꯧꯔ ꯇꯛꯈꯥꯏꯔꯀꯥꯟꯗ ꯉꯁꯤꯗꯤ ꯄꯨꯔꯥ ꯄ꯭ꯂꯦꯟ ꯑꯣꯟꯊꯣꯛꯈ꯭ꯔꯦ꯫ ꯁꯤ ꯏꯁꯨ ꯑꯃꯅꯤꯀꯣ ꯂꯥꯛꯏꯁꯦ꯫ ꯆꯥꯎꯔꯥꯛ ꯆꯥꯎꯔꯥꯛꯁꯨ ꯄꯜꯂ ꯃꯇꯨꯡꯗ ꯀꯩꯗꯧꯔꯦ? ꯑꯗꯨꯒꯤ ꯃꯇꯨꯡꯗ ꯀꯩꯗꯧꯔꯦ? ꯏꯄꯥ ꯏꯆꯥ ꯏꯆꯤꯟ ꯏꯅꯥꯎ ꯃꯌꯥꯝ ꯑꯃ, ꯏꯆꯦ ꯏꯆꯟ ꯀꯌꯥꯒꯤ ꯂꯥꯏꯐ ꯑꯃ ꯇꯦꯝꯁꯤꯟꯅꯕ ꯍꯧꯈ꯭ꯔꯦ꯫ ꯏꯆꯦ ꯏꯆꯟ ꯃꯌꯥꯝ ꯑꯃ ꯉꯁꯤ ꯊꯤꯕ ꯈꯪꯗ ꯂꯩꯔꯦ꯫ ꯈꯨꯟ ꯄꯦꯔꯤꯐꯦꯔꯤ ꯑꯦꯔꯤꯌꯥꯗ ꯂꯩꯖꯔꯤꯕ ꯈꯨꯟ ꯃꯌꯥꯝ ꯑꯃ ꯉꯁꯤ ꯀꯩꯗꯧꯔꯦ? ꯇꯠꯇꯅ ꯅꯣꯡꯃꯩ ꯀꯥꯞꯄꯒꯤ ꯊꯕꯛ ꯑꯗꯨꯝ ꯇꯠꯊꯔ ꯂꯩꯔꯤ꯫ ꯃꯁꯤ ꯔꯦꯀꯣꯔꯗꯅ ꯁꯥꯈꯤꯅꯤ, ꯏꯚꯤꯗꯦꯟꯁ ꯃꯌꯥꯝ ꯂꯩꯔꯕꯅꯤ꯫ ꯑꯗꯨꯒ ꯉꯁꯤ ꯐꯥꯎꯕꯗ ꯒꯚꯔꯟꯃꯦꯟꯠꯅ ꯉꯁꯤ ꯐꯥꯎꯕꯗ ꯀꯨꯀꯤꯁꯤꯡꯅ ꯇꯧꯔꯤꯕ ꯊꯕꯛꯁꯤꯡꯁꯦ ꯂꯥꯜꯂꯤ ꯍꯥꯏꯅ ꯍꯥꯏꯕ ꯉꯝꯗꯕ ꯑꯗꯨꯒꯨꯝꯕ ꯃꯤꯅꯤꯁꯇꯔ ꯃꯌꯥꯝ ꯂꯩꯕꯁꯦ ꯃꯁꯤꯒꯤ ꯑꯦꯔꯦꯅꯥꯁꯤꯅꯦꯕ꯫ ꯑꯗꯨ then ꯄꯣꯏꯟꯠꯇ ꯂꯥꯛꯆꯔꯒꯦꯕ꯫ ꯌꯥꯝ ꯁꯥꯡꯅ ꯄꯟꯈ꯭ꯔꯒꯗꯤ ꯍꯤꯁꯇ꯭ꯔꯤ ꯃꯌꯥꯝ ꯂꯩꯔꯅꯤ ꯀꯩꯅꯣ, ꯃꯤꯔꯥꯖ ꯀꯣ꯫ ꯌꯥꯝ ꯁꯥꯡꯅ ꯄꯟꯖꯔꯔꯣꯏ꯫ ꯉꯁꯥꯏ ꯑꯦꯔꯤꯌꯥꯁꯤꯗ ꯉꯁꯤ ꯅꯥꯒꯥꯒꯤ ꯏꯆꯤꯟ ꯏꯅꯥꯎꯁꯤꯡꯅ ꯉꯁꯤ ꯁꯥꯎꯔꯛꯏꯕ, ꯉꯁꯤ ꯃꯣꯏꯒꯤ ꯂꯤꯃꯤꯠ ꯀ꯭ꯔꯣꯁ ꯇꯧꯔꯦ ꯀꯥꯏꯅ ꯍꯥꯏꯔꯛꯈ꯭ꯔꯤꯁꯦ, ꯃꯁꯤꯗꯤ ꯑꯣꯐꯀꯣꯔꯁ ꯍꯥꯏꯔꯛꯄ ꯇꯥꯕꯅꯦꯕ꯫ ꯉꯁꯤ ꯃꯣꯏꯅ ꯆꯪꯁꯤꯜꯂꯛꯏꯕ ꯃꯤꯁꯟꯁꯦ ꯀꯩꯅꯣ? ꯉꯁꯤ ꯏꯟꯗꯤꯌꯥ ꯒꯚꯔꯟꯃꯦꯟꯠꯅ ꯀꯨꯀꯤꯁꯦ ꯈꯨꯠꯂꯥꯏ ꯑꯣꯏꯅ ꯁꯤꯖꯤꯟꯅꯔꯀꯥꯟꯗ ꯑꯩꯈꯣꯏ ꯄꯥꯔꯇꯤꯀꯨꯂꯔ ꯃꯅꯤꯄꯨꯔꯒꯤ ꯈꯨꯟꯗꯥꯃꯤꯟꯅ ꯂꯩꯕ ꯐꯨꯔꯨꯞꯁꯤꯡꯒꯤ ꯃꯔꯛꯇ ꯀꯔꯤꯒꯨꯝꯕ ꯊꯕꯛ ꯈꯔ ꯇꯧꯔꯦ ꯍꯥꯏꯕꯁꯤꯃꯗꯤ ꯃꯁꯤꯗꯤ ꯃꯤꯌꯥꯝꯅ ꯉꯥꯡꯅꯔꯛꯄ ꯄꯣꯠ ꯑꯃꯅꯦꯕ꯫ ꯃꯤꯌꯥꯝꯅ ꯉꯥꯡꯅꯔꯛꯄ ꯚꯣꯏꯁ, ꯃꯤꯌꯥꯝꯅ ꯉꯥꯡꯅꯔꯛꯄ ꯋꯥꯍꯩ ꯄꯦꯟꯗꯕ ꯃꯌꯥꯝ ꯊꯣꯛꯂꯛꯄ ꯍꯥꯏꯕꯁꯦ ꯃꯁꯤ ꯄꯥꯔꯠ ꯑꯣꯐ ꯏꯁꯣꯔꯅ ꯄꯤꯕ ꯑꯩꯈꯣꯏꯒꯤ ꯚꯣꯏꯁꯅꯦ ꯂꯩꯅꯔꯤꯕꯅꯦꯕꯀꯣ꯫ ꯑꯗꯨꯅ ꯁꯤ ꯈꯨꯗꯝ ꯃꯌꯦꯛ ꯂꯥꯏꯕ ꯈꯨꯗꯝꯗ ꯍꯥꯏꯖꯒꯦ꯫ ꯃꯃꯥꯡꯗ ꯁ꯭ꯇꯦꯠ ꯒꯚꯔꯟꯃꯦꯟꯠꯀꯤ ꯑꯣꯏꯅ ꯁꯦꯀ꯭ꯌꯨꯔꯤꯇꯤ ꯉꯥꯛꯑꯀꯥꯟꯗ ꯃꯅꯤꯄꯨꯔꯒꯤ ꯆꯥꯅ ꯊꯛꯅꯕ ꯃꯌꯥꯝ ꯄꯨꯁꯤꯜꯂꯛꯈꯤꯕ ꯄꯣꯠ ꯆꯩꯁꯤꯡꯒꯤ ꯃꯔꯛꯇ ꯑꯩꯈꯣꯏꯒꯤ ꯑꯣꯏꯜ ꯇꯦꯡꯀꯔ ꯑꯅꯤ ꯀꯣ, ꯑꯗꯨꯒ ꯒ꯭ꯌꯥꯁꯀꯤ ꯇꯦꯡꯀꯔ ꯑꯃ ꯐꯣꯡꯅ ꯅꯣꯡꯃꯩ ꯀꯥꯞꯄꯛꯈꯤꯕꯒꯤ ꯑꯦꯝꯕꯨꯁ ꯇꯧꯈꯤꯕ ꯋꯥꯊꯣꯛ ꯂꯩꯈ꯭ꯔꯦ ꯀꯣ꯫ ꯃꯁꯤꯒꯤ ꯋꯥꯊꯣꯛꯁꯤꯒꯤ ꯍꯦꯛ ꯅꯣꯡꯉꯥꯟꯕ ꯃꯇꯝꯗ ꯀꯩꯗꯧꯔꯦ? ꯌꯨꯅꯥꯏꯇꯦꯗ ꯀꯨꯀꯤ ꯅꯦꯁꯅꯦꯜ ꯐ꯭ꯔꯟꯠ ꯀꯧꯕ, ꯌꯨꯅꯥꯏꯇꯦꯗ ꯀꯨꯀꯤ ꯅꯦꯁꯅꯦꯜ ꯐ꯭ꯔꯟꯠ ꯀꯧꯕ ꯑꯗꯨꯒꯨꯝꯕ ꯂꯥꯜꯍꯧꯕ ꯒ꯭ꯔꯨꯞ ꯑꯃꯅ ꯀꯩꯗꯧꯔꯦ? ꯃꯣꯏꯅ ꯇꯧꯕꯅꯦ ꯍꯥꯏꯕꯁꯤ ꯐꯣꯡꯅ ꯆꯦꯂꯦꯟꯖ ꯇꯧꯔꯛꯈ꯭ꯔꯕꯅꯦꯕ꯫ ꯀꯩꯅꯣ, ꯃꯤꯔꯥꯖ, ꯃꯣꯏꯅ ꯐꯣꯡꯅ ꯆꯦꯂꯦꯟꯖ ꯇꯧꯔꯛꯈ꯭ꯔꯕꯅꯤ꯫ ꯃꯣꯏꯅ ꯀꯩ ꯍꯥꯏꯔꯛꯀꯦꯕꯨ, ꯃꯁꯤꯒꯤ ꯍꯥꯏꯋꯦ ꯔꯨꯠ ꯑꯣꯏꯔꯤꯕ, ꯏꯝꯐꯥꯜ ꯖꯤꯔꯤꯕꯥꯝ ꯑꯣꯏꯔꯤꯕ, ꯏꯝꯐꯥꯜ ꯀꯩꯅꯣꯒꯤ ꯑꯩꯈꯣꯏꯒꯤ ꯁꯤꯜꯆꯔ ꯑꯣꯏꯔꯤꯕ ꯂꯝꯕꯤꯁꯤꯗ ꯑꯦꯅꯤ ꯀꯝꯃꯨꯅꯤꯇꯤ ꯑꯃꯠꯇꯅ, ꯃꯨꯁꯂꯤꯝ ꯑꯣꯏꯒꯦꯔꯥ, ꯑꯗꯒꯤ ꯅꯟ ꯃꯅꯤꯄꯨꯔꯤ ꯑꯣꯏꯒꯦꯔꯥ, ꯅꯥꯒꯥ ꯑꯣꯏꯒꯦꯔꯥ, ꯑꯦꯅꯤ ꯀꯥꯏꯟ ꯑꯣꯐ ꯃꯩꯇꯩ ꯑꯣꯏꯒꯦꯔꯥ, ꯀꯝꯃꯨꯅꯤꯇꯤ ꯑꯃꯠꯇꯅ ꯗ꯭ꯔꯥꯏꯚꯔ ꯑꯣꯏꯔꯒ ꯊꯕꯛ ꯆꯠꯄ ꯌꯥꯔꯣꯏ ꯍꯥꯏꯕꯁꯤ ꯃꯣꯏ ꯊ꯭ꯔꯦꯠ ꯇꯧꯔꯛꯈ꯭ꯔꯕꯅꯦꯕ꯫ ꯃꯁꯤ not only four Meitei, ꯃꯩꯇꯩꯗ ꯊ꯭ꯔꯦꯠ ꯇꯧꯕ ꯅꯠꯇꯦ ꯃꯁꯤ꯫ ꯃꯅꯤꯄꯨꯔꯗ ꯈꯨꯟꯗꯥꯃꯤꯟꯅꯔꯤꯕ꯭ꯔꯥ ꯀꯝꯃꯨꯅꯤꯇꯤ ꯈꯨꯗꯤꯡꯃꯛꯇ ꯃꯣꯏꯅ ꯐꯣꯡꯅ ꯊ꯭ꯔꯦꯠ ꯇꯧꯔꯛꯈ꯭ꯔꯕꯅꯦꯕ꯫ ꯃꯁꯤꯗ any kind of vehicles, any kind of goods ꯄꯨꯁꯤꯟꯕ ꯌꯥꯔꯣꯏ, ꯄꯨꯁꯤꯟꯕ ꯃꯇꯝꯗ ꯃꯗꯨ ꯍꯥꯠꯀꯅꯤ, ꯃꯣꯏ ꯋꯥꯔꯅꯤꯡ ꯇꯧꯔꯛꯈ꯭ꯔꯕꯅꯦꯕ꯫ ꯑꯗꯨꯕꯨ ꯁ꯭ꯇꯦꯠꯀꯤ ꯑꯍꯦꯟꯕ ꯁꯦꯀ꯭ꯌꯨꯔꯤꯇꯤ ꯄꯤꯅꯤ ꯈꯣꯠꯀꯅꯤ ꯍꯥꯏꯕ ꯃꯌꯥꯝ ꯑꯃ ꯇꯧꯔꯕ ꯃꯇꯨꯡꯗ ꯉꯁꯤꯐꯥꯎ ꯆꯠꯂ ꯂꯩꯔꯤ꯫ ꯃꯗꯨ ꯊꯣꯛꯂꯤꯕ ꯀ꯭ꯔꯥꯏꯝ ꯃꯌꯥꯝ ꯑꯩꯈꯣꯏ ꯎꯔꯦ, ꯃꯤꯔꯥꯖ, ꯀꯩꯅꯣ, ꯃꯤꯔꯥꯖ ꯀꯣ꯫ Then ꯂꯣꯏꯁꯤꯜꯂꯛꯄꯗ ꯑꯩꯈꯣꯏ ꯍꯥꯏꯖꯅꯤꯡꯉꯤꯁꯦ, ꯀꯨꯀꯤꯁꯤꯡꯒꯤ ꯑꯣꯏꯕ ꯃꯣꯏꯅ ꯇꯥꯜꯂꯤꯕ ꯗꯤꯃꯥꯟꯁꯤꯡ ꯃꯅꯨꯡꯁꯤꯗꯩꯗ ꯍꯧꯖꯤꯛꯁꯦ ꯑꯣꯞꯁꯟ ꯑꯅꯤ ꯑꯩꯈꯣꯏꯅ ꯌꯥꯝ ꯀ꯭ꯂꯤꯌꯥꯔ ꯑꯣꯏꯕ ꯄꯤꯛꯆꯔ ꯑꯅꯤ ꯐꯪꯉꯦ꯫ ꯀꯔꯝꯕ ꯄꯤꯛꯆꯔ ꯐꯪꯉꯦ ꯍꯧꯖꯤꯛꯇꯤ? ꯍꯧꯖꯤꯛ ꯂꯩꯔꯤꯕ ꯃꯣꯏꯒꯤ ꯄꯣꯂꯤꯇꯤꯀꯦꯜ ꯋꯤꯡꯒꯤ ꯑꯣꯏꯔꯤꯕ ꯉꯁꯥꯏꯒꯤ ꯉꯁꯤꯒꯤ ꯃꯅꯤꯄꯨꯔ ꯁꯔꯀꯥꯔꯗ ꯂꯩꯉꯥꯛ ꯄꯥꯏꯕ ꯌꯥꯎꯔꯤꯕ ꯑꯗꯨꯒꯨꯝꯕ ꯏꯀꯥꯏ ꯈꯪꯗꯕ MLA 10 ꯀꯣ, ꯃꯅꯤꯄꯨꯔ ꯁꯔꯀꯥꯔꯒꯤ ꯇꯣꯂꯣꯞ ꯆꯥꯔꯒ, ꯃꯅꯤꯄꯨꯔ ꯁꯔꯀꯥꯔꯒꯤ ꯀꯩꯅꯣ, ꯃꯆꯨꯝ ꯐꯪꯉꯒ ꯉꯁꯤ ꯀꯩꯗꯧꯔꯦ? ꯈꯨꯠꯂꯥꯏ ꯂꯩꯔꯒ ꯉꯁꯤ ꯃꯩꯇꯩꯗ ꯑꯣꯟꯁꯤꯜꯂꯀꯥꯟꯗ ꯅꯣꯡꯃꯩ ꯀꯥꯞꯍꯟꯒꯅꯤ, ꯀꯥꯞꯍꯜꯂꯤꯕ ꯑꯗꯨꯒꯨꯝꯕ ꯀꯨꯀꯤꯒꯤ MLA 10ꯁꯦ ꯉꯁꯤꯐꯥꯎ ꯑꯦꯛꯁꯟ ꯂꯧꯈꯠꯇꯕꯁꯦ, ꯃꯁꯤ it is very, very funny ꯀꯣ꯫ ꯃꯁꯤꯁꯨ ꯑꯉꯛꯄ ꯄꯣꯠ ꯑꯃꯅꯦꯕꯀꯣ꯫ Then number 2, ꯀꯨꯀꯤꯒꯤ ꯂꯩꯔꯤꯕ ꯃꯣꯏꯒꯤ ꯄꯣꯂꯤꯇꯤꯀꯦꯜ ꯋꯤꯡꯒꯤ ꯂꯩꯔꯤꯕ MLA 10ꯁꯤꯅ ꯉꯥꯡꯅꯕ ꯄꯤꯔꯀꯥꯟꯗ ꯀꯩꯗꯧꯔꯦ? ꯑꯩꯈꯣꯏ ꯑꯥꯔꯝ ꯒ꯭ꯔꯨꯞ ꯁꯦꯝꯒꯠꯂꯦ, ꯗ꯭ꯔꯒ ꯃꯥꯐꯤꯌꯥ ꯀꯥꯡꯕꯨ ꯁꯦꯝꯒꯠꯂꯦꯕꯀꯣ꯫ ꯗ꯭ꯔꯒ ꯀꯔꯕꯥꯔ ꯇꯧꯍꯜꯂꯦ, ꯈꯨꯠꯂꯥꯏ ꯃꯇꯤꯛ ꯆꯥꯅ ꯄꯥꯏꯍꯜꯂꯦ, ꯂꯩꯍꯜꯂꯦ꯫ ꯑꯗꯨꯒ ꯀꯩꯗꯧꯔꯦ? ꯃꯣꯏ ꯉꯁꯤꯒꯤ ꯃꯣꯏꯒꯤ ꯑꯣꯏꯕ ꯋꯤꯡ ꯑꯃ ꯁꯦꯝꯒꯠꯂꯦ꯫ ꯀꯔꯝꯕ ꯋꯤꯡ? ꯑꯁꯤꯗꯤ ꯀꯟꯐꯥꯔꯝ ꯑꯣꯏꯔꯦ꯫ ꯆꯨꯔꯆꯥꯟꯄꯨꯔꯗ ꯏꯀꯨꯏ ꯀꯨꯏꯗꯅ ꯉꯔꯥꯡ ꯅꯍꯥꯟꯁꯦ ꯀꯨꯀꯤ ꯔꯦꯕꯤꯂꯤꯌꯟ ꯀꯧꯕ ꯑꯗꯨꯒꯨꯝꯕ ꯃꯣꯏ ꯒ꯭ꯔꯨꯞ ꯂꯤꯡꯈꯠꯄ ꯍꯧꯈ꯭ꯔꯦ꯫ ꯀꯔꯝꯕ ꯒ꯭ꯔꯨꯞ? ꯃꯣꯏꯒꯤ ꯑꯥꯔꯝ ꯋꯤꯡ ꯒ꯭ꯔꯨꯞ ꯀꯣ꯫ ꯑꯥꯔꯝ ꯋꯤꯡ ꯒ꯭ꯔꯨꯞꯁꯦ ꯀꯩꯗꯧꯔꯦ? ꯃꯣꯏꯒꯤ ꯏꯟꯗꯤꯄꯦꯟꯗꯦꯟ ꯀꯨꯀꯤ ꯁ꯭ꯇꯦꯠ ꯑꯃ ꯇꯥꯟꯅꯕꯒꯤꯗꯃꯛꯇ ꯀꯔꯝ ꯀꯔꯝꯕ ꯏꯟꯗꯤꯌꯥꯗ, ꯕꯔꯃꯥꯗ, ꯕꯪꯒ꯭ꯂꯥꯗꯦꯁꯇ ꯂꯩꯕ ꯑꯦꯔꯤꯌꯥꯁꯤꯡꯁꯤꯗꯒꯤ ꯄꯨꯟꯁꯤꯜꯂꯀꯥꯟꯗ ꯃꯣꯏꯒꯤ ꯇꯣꯉꯥꯟꯕ ꯁ꯭ꯇꯦꯠ ꯑꯃ ꯐꯪꯅꯕꯒꯤꯗꯃꯛꯇ ꯃꯣꯏꯒꯤ ꯑꯥꯔꯝ ꯋꯤꯡ ꯒ꯭ꯔꯨꯞ ꯑꯃ ꯉꯁꯤ ꯃꯅꯤꯡ ꯃꯈꯥ ꯇꯝꯕ ꯁ꯭ꯇꯦꯠ ꯑꯃ ꯐꯪꯅꯕꯒꯤꯗꯃꯛꯇ ꯃꯣꯏ ꯑꯥꯔꯝ ꯒ꯭ꯔꯨꯞ ꯑꯃ ꯁꯦꯝꯃ ꯍꯧꯖꯤꯛ ꯀꯨꯀꯤ ꯔꯤꯕꯦꯂꯤꯌꯟ ꯀꯧꯕ ꯒ꯭ꯔꯨꯞ ꯑꯃ ꯁꯦꯝꯕ ꯍꯧꯔꯦ꯫ ꯑꯗꯨ ꯇꯥꯔꯒꯗꯤ ꯉꯁꯥꯏ ꯑꯦꯔꯤꯌꯥꯁꯤꯗ ꯑꯩꯈꯣꯏꯅ ꯍꯥꯏꯖꯅꯤꯡꯉꯤꯗꯅ, ꯉꯁꯤ ꯃꯅꯤꯄꯨꯔꯗ ꯇꯧꯔꯛꯏꯕ ꯂꯥꯟ, ꯃꯅꯤꯄꯨꯔꯗ ꯆꯠꯊꯔꯛꯏꯕ ꯊꯧꯑꯣꯡ ꯊꯧꯗꯥꯁꯤꯡꯁꯦ ꯁ꯭ꯇꯦꯠ ꯑꯃꯗꯤ ꯁꯦꯟꯇ꯭ꯔꯦꯜ ꯒꯣꯔꯃꯦꯟꯅ ꯉꯁꯤꯒꯤ ꯑꯣꯏꯕ ꯄꯤꯟ ꯄꯣꯏꯟꯠ ꯑꯃꯠꯇ ꯄꯤꯕ ꯉꯝꯗꯕꯒꯤ ꯃꯔꯝ ꯑꯃ ꯌꯦꯡꯉ ꯂꯩꯕ ꯄꯣꯠꯁꯛꯁꯦ ꯃꯁꯤ ꯀꯩꯒꯤꯅꯣ ꯍꯥꯏꯕ ꯀꯣꯏꯁꯟ ꯂꯥꯛꯏꯅꯦꯕ, ꯃꯤꯔꯥꯖꯀꯣ꯫ ꯑꯗꯣ then ꯍꯧꯖꯤꯛ ꯑꯩꯈꯣꯏ ꯂꯥꯛꯀꯥꯟꯗ ꯌꯥꯝ ꯅꯨꯡꯉꯥꯏꯇꯕꯁꯤ ꯍꯧꯖꯤꯛ ꯀꯣꯇꯨꯅ ꯉꯔꯥꯡ ꯅꯍꯥꯟꯒꯤ ꯑꯣꯏꯕ ꯄꯣꯠꯇ, ꯉꯁꯥꯏ ꯉꯔꯥꯡ ꯅꯍꯥꯟꯒꯤ ꯑꯣꯏꯕ ꯄꯣꯠꯇ, ꯉꯁꯥꯏꯒꯤ ꯀꯥꯡꯄꯣꯛꯄꯤꯗ ꯃꯣꯏꯒꯤ ꯇꯥꯔꯤꯛ 22, ꯖꯨꯟꯒꯤ ꯇꯥꯔꯤꯛ 22ꯗ ꯃꯣꯏꯒꯤ ꯑꯣꯏꯕ ꯃꯤꯇꯤꯡ ꯑꯃ ꯐꯝꯃꯦ꯫ ꯃꯤꯇꯤꯡꯁꯦ ꯍꯧꯖꯤꯛ ꯃꯣꯏ ꯗꯤꯁꯤꯖꯟ ꯈꯔ ꯂꯧꯔꯦ ꯀꯣ꯫ ꯍꯧꯖꯤꯛ ꯑꯣꯟ ꯑꯣꯔ ꯕꯤꯐꯣꯔ ꯗ 24ꯗ ꯃꯣꯏꯒꯤ ꯑꯀꯟꯕ ꯁ꯭ꯇ꯭ꯔꯥꯏꯛ ꯑꯃ ꯇꯧꯗꯣꯔꯤ ꯍꯧꯖꯤꯛꯀꯣ꯫ ꯍꯧꯖꯤꯛ ꯍꯧꯗꯣꯔꯦ ꯗꯤꯁꯇ꯭ꯔꯤꯛ ꯃꯌꯥꯝꯗ ꯃꯣꯏ ꯏꯔꯥꯡ꯫ Then ꯑꯃꯅ ꯅꯥꯒꯥꯁꯤꯡꯒꯤ ꯑꯣꯏꯕ ꯇ꯭ꯔꯛ ꯑꯃ ꯃꯩ ꯊꯥꯕꯒꯤ ꯃꯇꯥꯡꯗ ꯍꯧꯖꯤꯛ ꯇꯧꯔꯤꯕ ꯏꯁꯨꯁꯤꯒꯤ ꯃꯇꯥꯡꯁꯤꯗ ꯉꯔꯥꯡ ꯅꯍꯥꯟꯒꯤ ꯁꯦꯅꯥꯄꯇꯤꯗ ꯉꯔꯥꯡ ꯅꯍꯥꯟꯒꯤ ꯂꯥꯎꯔꯤꯕ ꯁꯦꯅꯥꯄꯇꯤ ꯗꯤꯁꯇ꯭ꯔꯤꯛ ꯁ꯭ꯇꯨꯗꯦꯟꯠ ꯌꯨꯅꯤꯌꯟ, SDSUꯅ ꯉꯁꯤ ꯁꯥꯎꯔꯛꯇꯅ ꯉꯁꯥꯏꯒꯤ ꯃꯣꯏꯒꯤ ꯁꯦꯅꯥꯄꯇꯤꯒꯤ ꯑꯦꯔꯤꯌꯥꯗ ꯅꯥꯒꯥꯁꯤꯡꯒꯤ ꯄꯣꯠ ꯆꯩ ꯄꯤꯕ ꯌꯥꯔꯣꯏ, ꯅꯥꯒꯥꯁꯤꯡꯒꯤ ꯑꯣꯏꯕ ꯊꯕꯛ ꯊꯧꯔꯝ ꯇꯧꯕꯗ ꯃꯇꯦꯡ ꯄꯥꯡꯕ ꯌꯥꯔꯣꯏ, ꯉꯁꯤ ꯐꯣꯡꯅ ꯂꯥꯎꯔꯛꯄ ꯄꯣꯠꯁꯛꯁꯦ ꯉꯁꯤ ꯀꯣꯇꯨꯅ ꯊ꯭ꯔꯦꯠ ꯇꯧꯕ ꯍꯧꯔꯛꯑꯦ꯫ ꯌꯥꯝ ꯅꯨꯡꯉꯥꯏꯔꯕꯅꯤ꯫ ꯉꯁꯥꯏ ꯑꯦꯔꯤꯌꯥꯁꯤꯗ ꯀꯣꯇꯨꯁꯦ ꯀꯅꯥꯅꯣ ꯍꯧꯖꯤꯛ ꯀꯣꯏꯁꯟ ꯑꯃ ꯍꯪꯅꯤꯡꯉꯦꯕ ꯑꯩꯈꯣꯏꯅ꯫ ꯀꯣꯇꯨꯁꯦ ꯀꯅꯥꯅꯣ? ꯃꯁꯤ ꯒꯚꯔꯟꯃꯦꯟꯠꯀꯤ ꯃꯊꯛꯇ ꯂꯩꯕ ꯃꯤꯔꯥ? ꯂꯣꯁꯦ ꯃꯈꯣꯏ ꯃꯈꯨꯠꯇ ꯄꯥꯏꯕ ꯃꯤꯔꯥ? ꯅꯠꯇ꯭ꯔꯒꯅ ꯉꯁꯥꯏꯒꯤ ꯃꯣꯏꯅ ꯇꯧꯅꯤꯡꯕ ꯇꯧꯅꯤꯡꯕ ꯇꯧꯔꯀꯥꯟꯗ ꯉꯁꯤ ꯂꯩꯔꯤꯕ ꯗꯤꯁꯇ꯭ꯔꯤꯛ SP ꯅꯠꯇ꯭ꯔꯒ DCꯁꯤꯡꯅ ꯃꯣꯏ ꯃꯊꯛꯇ ꯉꯁꯤ ꯆꯞ ꯆꯥꯕ ꯉꯁꯥꯏꯒꯤ ꯑꯦꯛꯁꯟ ꯑꯃ ꯂꯧꯈꯠꯄ ꯉꯝꯗ꯭ꯔꯤꯕ ꯃꯔꯝ ꯀꯩꯒꯤꯅꯣ ꯍꯥꯏꯕ ꯀꯣꯏꯁꯟ ꯑꯃ ꯂꯥꯛꯇꯣꯔꯦꯕ꯫ ꯑꯣꯀꯦ꯫ ꯃꯊꯪꯁꯤ ꯑꯩ ꯇꯥꯃꯣꯒꯤ ꯇꯥꯖꯤꯟꯗ ꯂꯥꯛꯆꯒꯦ꯫ ꯇꯥꯃꯣꯗ ꯂꯥꯛꯆꯅꯤꯡꯕꯁꯤ ꯍꯧꯖꯤꯛ ꯑꯩꯈꯣꯏ ꯇꯥꯃꯣ ꯕꯣꯕꯤꯅ ꯄꯨꯈꯠꯂꯛꯏꯕ ꯋꯥꯐꯝ ꯃꯌꯥꯝꯁꯤ ꯑꯩ ꯑꯃꯨꯛ ꯇꯥꯃꯣꯒꯤ ꯇꯥꯖꯤꯟꯗ ꯂꯥꯛꯆꯅꯤꯡꯕ ꯑꯦꯔꯤꯌꯥꯁꯤ ꯂꯥꯏꯐ ꯂꯥꯏꯟꯁꯦ, ꯉꯁꯥꯏꯒꯤ ꯂꯥꯏꯐ ꯂꯥꯏꯟꯁꯤꯗꯗꯤ ꯑꯩꯈꯣꯏ ꯄꯣꯠ, ꯏꯚꯟ ꯃꯩꯇꯩ ꯗ꯭ꯔꯥꯏꯚꯔ ꯃꯌꯥꯝ ꯑꯃꯗꯤ ꯌꯥꯎꯗ꯭ꯔꯦꯀꯣ꯫ ꯑꯗꯨꯕꯨ ꯑꯩꯈꯣꯏꯒꯤ ꯃꯁꯤꯗ ꯑꯇꯣꯞꯄ ꯈꯔ ꯅ꯭ꯌꯨꯇ꯭ꯔꯦꯜ ꯑꯣꯏꯕ ꯍꯥꯏꯕ ꯇꯥꯔꯦ, ꯃꯄꯥꯟꯒꯤ ꯃꯌꯥꯡꯒꯨꯝꯕ, then ꯄꯥꯉꯜꯒꯨꯝꯕ, ꯅꯥꯒꯥꯒꯨꯝꯕ ꯗ꯭ꯔꯥꯏꯚꯔꯁꯦ ꯃꯄꯨꯡ ꯑꯣꯏꯅ ꯑꯣꯏꯔꯤꯁꯦ꯫ ꯃꯦꯖꯣꯔꯤꯇꯤ ꯑꯣꯐ the Pangal ꯑꯗꯨꯃꯥꯏꯅ ꯑꯣꯏꯕ ꯃꯥꯜꯂꯦ ꯗ꯭ꯔꯥꯏꯚꯔꯁꯤꯡ ꯆꯪꯉꯛꯏꯕ ꯃꯌꯥꯝꯁꯦ꯫ ꯃꯁꯤꯅ ꯄꯨꯊꯣꯛꯄ ꯄꯣꯠꯁꯦ ꯄꯨꯔꯛꯏꯁꯦ ꯂꯣꯏ ꯗꯤꯄꯦꯟ ꯇꯧꯔꯤꯅꯦꯕ꯫ ꯏꯚꯟ ꯗ ꯀꯨꯀꯤ ꯀꯝꯃ꯭ꯌꯨꯅꯤꯇꯤ ꯗꯤꯄꯦꯟ ꯇꯧꯔꯤꯅꯤ ꯃꯁꯤꯗ, ꯅꯥꯒꯥ ꯗꯤꯄꯦꯟ ꯇꯧꯔꯤꯅꯤ, ꯄꯥꯉꯟ ꯗꯤꯄꯦꯟ ꯇꯧꯔꯤꯅꯤ, ꯃꯄꯥꯟꯗꯒꯤ ꯂꯥꯛꯏꯕ ꯃꯤꯇꯣꯞ ꯃꯌꯥꯝꯁꯤꯁꯨ, ꯃꯅꯤꯄꯨꯔꯗ ꯂꯩꯔꯤꯕ ꯃꯌꯥꯝꯁꯤꯁꯨ ꯂꯣꯏꯅꯃꯛꯁꯤ ꯗꯤꯄꯦꯟ ꯇꯧꯔꯤꯅꯦꯕ꯫ ꯂꯥꯏꯐ ꯂꯥꯏꯟꯅꯦꯕ ꯑꯩꯈꯣꯏꯒꯤ ꯁꯤꯗ ꯂꯩꯔꯤꯕ ꯏꯝꯐꯥꯜ ꯖꯤꯔꯤ road and at the same time Imphal Dimapur road ꯑꯅꯤꯁꯤꯗꯤ꯫ ꯁꯤꯒꯤ ꯂꯥꯏꯐ ꯂꯥꯏꯟꯁꯤꯗꯗꯤ ꯗꯤꯁꯇꯔꯕꯦꯟꯁꯁꯤ ꯑꯗꯨꯝ ꯂꯣꯏꯅꯃꯛ ꯑꯟꯗꯔꯁꯇꯦꯟ ꯇꯧꯅꯔꯒ ꯍꯥꯏꯕ ꯇꯥꯔꯦ, ꯃꯩꯇꯩꯅꯁꯨ ꯃꯁꯤꯗ ꯁꯣꯛꯍꯟꯗꯕ, ꯀꯨꯀꯤꯅꯁꯨ ꯁꯣꯛꯍꯟꯗꯕ, ꯅꯥꯒꯥꯅꯁꯨ ꯁꯣꯛꯍꯟꯗꯕ, ꯄꯥꯉꯟꯅꯁꯨ ꯁꯣꯛꯍꯟꯗꯕ, ꯑꯗꯨꯃꯥꯏꯅ ꯂꯥꯛꯄ ꯑꯩꯈꯣꯏꯒꯤ ꯄꯔꯤꯡ ꯑꯃꯈꯛ ꯂꯩꯕ ꯀꯥꯟꯗ ꯍꯧꯖꯤꯛ ꯂꯥꯏꯐ ꯂꯥꯏꯟꯗ ꯗꯤꯁꯇꯔꯕꯦꯟꯁ ꯄꯤꯔꯛꯄ ꯍꯥꯏꯕꯁꯦ, ꯃꯁꯤ ꯑꯩꯈꯣꯏ ꯄꯨꯛꯆꯥꯛꯀ ꯃꯔꯤ ꯂꯩꯅꯗꯣꯏꯅꯤ꯫ ꯃꯁꯤꯅ ꯃꯅꯤꯄꯨꯔ ꯈꯨꯟꯅꯥꯏꯗ ꯍꯧꯖꯤꯛ ꯂꯩꯔꯤꯕ, ꯃꯅꯤꯄꯨꯔꯗ ꯂꯩꯔꯤꯕ ꯀꯣꯟꯐ꯭ꯂꯤꯛꯁꯤꯗ ꯀꯔꯝꯕ ꯏꯝꯄꯦꯛ ꯑꯃ ꯃꯁꯤꯅ ꯄꯤꯔꯛꯄ ꯌꯥꯕꯒꯤ ꯑꯣꯏꯊꯣꯛꯄ ꯂꯩ, ꯇꯥꯃꯣ? ꯃꯤꯔꯥꯖ, ꯃꯁꯤꯗꯤ ꯑꯩꯈꯣꯏꯅ ꯁꯤꯚꯤꯜ ꯋꯥꯔ ꯑꯃ ꯏꯟꯚꯥꯏꯠ ꯇꯧꯔꯦ ꯍꯥꯏꯕꯁꯤꯗꯤ ꯌꯥꯝ ꯀꯟꯐꯥꯔꯝ ꯑꯣꯏꯔꯦꯕ꯫ ꯃꯤ ꯑꯃꯒꯤ ꯂꯥꯏꯐꯇ ꯆꯪꯒꯗꯧꯕ ꯃꯥꯒꯤ ꯑꯦꯁꯦꯟꯁꯤꯌꯦꯜ ꯀꯃꯣꯗꯤꯇꯤ ꯃꯌꯥꯝ ꯍꯥꯏꯇꯥꯔꯦꯀꯣ, ꯃꯤ ꯑꯃꯅ ꯗꯦ ꯇꯨ ꯗꯦ ꯂꯥꯏꯐꯇ ꯍꯤꯡꯕꯗ ꯆꯪꯒꯗꯧꯕ ꯄꯣꯠꯆꯥꯛꯇ ꯁꯤꯡꯅꯔꯛꯄ ꯍꯥꯏꯁꯦ, ꯄ꯭ꯔꯤꯊꯤꯕꯤꯗ ꯑꯩꯈꯣꯏ ꯏꯁꯦꯡ ꯁꯦꯡꯅ ꯍꯥꯏꯔꯒꯗꯤ ꯑꯩꯈꯣꯏ ꯅꯨꯄꯤ ꯂꯥꯟ ꯊꯣꯛꯈꯤꯕꯁꯤꯒꯤ ꯋꯥꯔꯤ ꯑꯩꯈꯣꯏ ꯈꯪꯉꯦꯀꯣ꯫ ꯅꯨꯄꯤ ꯂꯥꯟꯒꯤ ꯍꯤꯁꯇ꯭ꯔꯤꯁꯦ ꯑꯩꯈꯣꯏ ꯀꯥꯎꯕ ꯌꯥꯔꯣꯏꯗꯕ ꯄꯣꯠ ꯑꯃ꯫ ꯑꯗꯨꯅ ꯁꯤꯗꯩꯗ ꯑꯩꯈꯣꯏꯅ ꯀꯝꯃꯨꯅꯤꯇꯤ ꯈꯨꯗꯤꯡꯃꯛ ꯈꯨꯟꯗꯥꯃꯤꯟꯅꯔꯤꯕ ꯖꯥꯇꯤꯒꯤ ꯐꯨꯔꯨꯞꯀꯤ ꯏꯆꯤꯟ ꯏꯅꯥꯎꯁꯤꯡꯗ ꯑꯩꯅ ꯑꯄꯤꯜ ꯑꯃ ꯇꯧꯖꯅꯤꯡꯕ ꯂꯩꯌꯦꯀꯣ꯫ ꯍꯧꯖꯤꯛ ꯀꯨꯀꯤꯅ ꯍꯧꯔꯤꯕ ꯂꯥꯟꯁꯤꯗꯩꯁꯤꯗ ꯇꯁꯦꯡꯅ ꯑꯩꯈꯣꯏ ꯃꯌꯥꯝꯁꯦ ꯁꯨꯝ ꯌꯦꯡꯉ ꯂꯩꯒꯗꯧꯔꯤꯕ꯭ꯔꯥ, ꯀꯣꯏꯁꯟ ꯑꯃꯅꯦꯕ꯫ ꯁꯤ ꯑꯩꯈꯣꯏꯅ ꯍꯪꯉꯤ ꯀꯣꯏꯁꯟꯁꯤ, ꯀꯨꯀꯤꯅ ꯍꯧꯖꯤꯛ ꯅꯦꯠꯇ ꯆꯪ, ꯂꯥꯏꯔꯤꯛ ꯂꯥꯏꯁꯨ ꯍꯩꯔꯕ ꯕ꯭ꯌꯨꯔꯣꯀ꯭ꯔꯦꯠ ꯑꯣꯐꯤꯁꯥꯔꯁꯤꯡ ꯑꯣꯏꯒꯦꯔꯥ, ꯅꯠꯇ꯭ꯔꯒꯅ ꯂꯥꯏꯔꯤꯛ ꯂꯥꯏꯁꯨ ꯍꯩꯔꯕ MLA ꯃꯤꯅꯤꯁꯇꯔꯁꯤꯡ ꯑꯣꯏꯒꯦꯔꯥ, ꯅꯠꯇ꯭ꯔꯒ ꯂꯥꯏꯔꯤꯛ ꯂꯥꯏꯁꯨ ꯍꯩꯔꯕ ꯏꯟꯇꯦꯂꯤꯖꯦꯟ ꯃꯌꯥꯝ ꯑꯣꯏꯒꯦꯔꯥ, ꯒꯨꯒꯜ ꯆꯪꯉꯀꯥꯟꯗ ꯃꯅꯤꯄꯨꯔꯒꯤ ꯃꯦꯞꯁꯦ ꯑꯝꯇ ꯌꯦꯡꯕꯤꯌꯣ꯫ ꯃꯅꯤꯄꯨꯔꯒꯤ ꯂꯩꯖꯔꯤꯕ ꯍꯧꯖꯤꯛꯀꯤ ꯂꯩꯔꯤꯕ ꯄ꯭ꯔꯖꯦꯟ ꯃꯦꯞꯁꯤꯅꯦ, ꯍꯥꯟꯅꯒꯤ ꯄꯥꯁ ꯃꯦꯞꯁꯤ ꯌꯦꯡꯀꯥꯟꯗ ꯍꯧꯖꯤꯛ ꯀꯨꯀꯤꯁꯤꯡꯅ ꯇꯧꯔꯤꯁꯤ ꯂꯣꯏꯅ ꯃꯣꯗꯤꯐꯤꯀꯦꯁꯟ ꯇꯧꯊꯣꯛꯑꯒꯅꯦ, ꯀꯨꯀꯤꯒꯤ ꯑꯦꯔꯤꯌꯥꯅ ꯁꯤꯅꯤ, ꯃꯣꯏꯅ ꯗꯤꯃꯥꯟꯗ ꯇꯧꯔꯤꯕ ꯑꯦꯔꯤꯌꯥꯅ ꯁꯤꯅꯤ ꯀꯥꯏꯅ ꯔꯦꯗ ꯃꯥꯔꯛ ꯄꯤꯗꯅ, ꯌꯦꯂꯣ ꯃꯥꯔꯛ ꯄꯤꯗꯅ, ꯕ꯭ꯂꯨ ꯃꯥꯔꯛ ꯄꯤꯗꯅ, ꯃꯁꯤꯗ ꯃꯣꯏꯅ ꯇꯧꯅꯤꯡ ꯇꯧꯅꯤꯡꯕ ꯇꯧꯗꯅ ꯉꯁꯤ ꯇꯧꯔꯤ ꯃꯌꯥꯝꯁꯤꯡꯁꯦ, ꯃꯁꯤ ꯌꯥꯕ꯭ꯔꯥ ꯁꯤꯅꯤꯗ ꯑꯩꯈꯣꯏꯅ ꯍꯥꯏꯖꯅꯤꯡꯉꯤꯗ, ꯃꯤꯔꯥꯖꯀꯣ꯫ Then ꯑꯗꯨꯗꯒꯤ ꯍꯦꯟꯗꯣꯛꯇꯅ ꯄꯨꯛꯆꯥꯛꯇ ꯁꯤꯡꯅꯔꯛꯄ ꯍꯥꯏꯕꯁꯦ, ꯑꯩꯈꯣꯏ ꯄ꯭ꯔꯤꯊꯤꯕꯤꯒꯤ ꯂꯥꯟꯖꯥꯎ ꯐꯥꯎꯕꯗ, ꯄ꯭ꯔꯤꯊꯤꯕꯤꯒꯤ ꯂꯥꯟꯗ ꯐꯥꯎꯕꯗ ꯉꯁꯥꯏꯒꯤ ꯁꯤꯚꯤꯂꯤꯌꯟꯁꯤꯡꯒꯤ ꯍꯥꯏꯇꯥꯔꯦꯀꯣ, ꯁꯤꯚꯤꯂꯤꯌꯟꯁꯤꯡꯒꯤ ꯑꯣꯏꯕ ꯍꯤꯡꯅꯕꯒꯤꯗꯃꯛꯇ ꯑꯇꯣꯞ ꯑꯇꯣꯞꯄ ꯌꯨꯅꯥꯏꯇꯦꯗ ꯅꯦꯁꯟꯅ ꯐꯥꯎꯗ ꯀꯩꯗꯧꯔꯦ, ꯃꯤꯒꯤ ꯆꯥꯅꯕ, ꯃꯤꯒꯤ ꯃꯦꯗꯤꯁꯤꯟꯒꯤ, ꯀꯩꯅꯣꯒꯤ ꯆꯥꯅ ꯊꯛꯅꯕ ꯃꯌꯥꯝꯁꯤꯡꯁꯦ ꯇꯣꯉꯥꯟꯅ ꯑꯗꯨꯒꯤꯗꯃꯛꯇ ꯃꯇꯦꯡ ꯄꯥꯡꯅꯕꯒꯤꯗꯃꯛꯇ ꯇꯣꯉꯥꯟꯅ ꯃꯤ ꯊꯥꯗꯣꯛꯇꯨꯅ ꯃꯇꯦꯡ ꯄꯥꯡꯍꯜꯂꯤꯕꯅꯦꯕꯀꯣ꯫ ꯍꯧꯖꯤꯛ ꯃꯣꯏ ꯑꯩꯈꯣꯏ ꯇꯧꯔꯤꯁꯤꯗꯤ, ꯁꯤꯗꯤ ꯃꯣꯏ ꯌꯦꯛꯅꯕꯁꯤ ꯀꯅꯥꯅꯣꯕ? ꯀꯨꯀꯤ ꯌꯦꯛꯅꯕꯁꯤ ꯒꯣꯔꯃꯦꯟꯗꯔꯥ? ꯀꯨꯀꯤ ꯌꯦꯛꯅꯕꯁꯤ ꯑꯩꯈꯣꯏ ꯃꯩꯇꯩ ꯄ꯭ꯔꯖꯥꯁꯤꯡꯗꯔꯥ? ꯅꯠꯇ꯭ꯔꯒꯅ ꯀꯅꯥꯅꯣ ꯑꯩꯈꯣꯏ ꯗꯤꯐꯥꯏꯟ ꯇꯧꯕ ꯉꯝꯗ꯭ꯔꯦꯕ꯫ ꯃꯣꯏꯅ ꯍꯧꯖꯤꯛ ꯃꯣꯏꯒꯤ ꯌꯦꯛꯅꯔꯤꯁꯤꯗꯤ ꯑꯩꯈꯣꯏꯗꯤ ꯇꯁꯦꯡꯅ ꯍꯥꯏꯇꯥꯔꯒꯗꯤ ꯃꯩꯇꯩ ꯍꯥꯏꯕ ꯖꯥꯇꯤꯁꯦ ꯅꯨꯄꯤ ꯑꯣꯏꯒꯦꯔꯥ, ꯑꯉꯥꯡ ꯑꯣꯏꯒꯦꯔꯥ, ꯍꯅꯨꯕ ꯑꯣꯏꯒꯦꯔꯥ, ꯍꯅꯨꯕꯤ ꯑꯣꯏꯒꯦꯔꯥ, ꯂꯣꯏꯅ ꯍꯥꯠꯂꯕ ꯐꯤꯕꯝꯗ ꯂꯩꯈ꯭ꯔꯦꯕ ꯁꯤꯗꯤ꯫ ꯁꯤ ꯇꯧꯔꯁꯤ ꯐꯥꯎꯗ ꯃꯤꯔꯥꯖ, ꯃꯁꯤꯗ ꯒꯣꯔꯃꯦꯟꯅ ꯃꯁꯤꯗ ꯉꯥꯏꯈꯣ, ꯑꯁꯤꯗ ꯃꯤꯅꯤꯁꯇꯔ ꯈꯔꯅ ꯉꯥꯡꯕꯁꯨ ꯇꯥꯔꯤꯀꯣ, ꯃꯤꯅꯤꯁꯇꯔ ꯈꯔꯅ ꯉꯥꯡꯕꯁꯨ, ꯃꯤꯅꯤꯁꯇꯔ ꯈꯔꯅ ꯉꯥꯡꯕꯁꯨꯀꯣ, ꯚꯦꯔꯤ ꯐꯅꯤ꯫ ꯁꯦꯀꯦꯟ ꯋꯥꯔꯜ ꯋꯥꯔ ꯐꯥꯎꯗ ꯀꯝꯄ꯭ꯔꯣꯃꯥꯏꯁ ꯇꯧꯔꯒ ꯌꯥꯅꯈꯤꯕꯒꯤ ꯋꯥꯔꯤ ꯂꯩꯕꯅꯤ, ꯈꯪꯖꯤꯜꯂꯨ ꯀꯥꯏ ꯍꯥꯏꯅꯀꯣ꯫ ꯁꯤ ꯁꯦꯀꯦꯟ ꯋꯥꯔꯜ ꯋꯥꯔ ꯅꯠꯇꯦꯕ ꯁꯤꯗꯤ꯫ ꯂꯩꯕꯥꯛ ꯑꯃꯒ ꯂꯩꯕꯥꯛ ꯑꯃꯒ ꯂꯥꯟ ꯁꯣꯛꯅꯕ ꯅꯠꯇꯦꯕ ꯁꯤꯗꯤ꯫ ꯐꯨꯔꯨꯞꯇ ꯖꯥꯇꯤꯗ ꯏꯁꯥꯒꯤ ꯍꯤꯡꯒꯣꯜ ꯂꯝ, ꯏꯂꯤꯒꯦꯜ ꯏꯃꯤꯒ꯭ꯔꯦꯟ ꯔꯤꯐ꯭ꯌꯨꯖꯤ ꯃꯌꯥꯝ ꯗ꯭ꯔꯒ ꯀꯔꯕꯥꯔ ꯇꯧꯕ ꯀꯥꯡꯕꯨꯅ ꯃꯨꯟꯒꯦ ꯆꯪꯉꯛꯄꯅꯦꯃꯤ꯫ ꯃꯁꯥꯒꯤ ꯃꯇꯨ ꯃꯆꯥ, ꯃꯁꯥꯒꯤ ꯃꯌꯨꯝ, ꯃꯁꯥꯒꯤ ꯄ꯭ꯔꯣꯄꯔꯇꯤ ꯃꯌꯥꯝꯗꯣ ꯃꯨꯟꯒꯦ ꯆꯪꯉꯛꯄꯅꯦꯃꯤ꯫ ꯑꯗꯨꯒꯤ ꯃꯨꯟꯒꯦ ꯆꯪꯉꯛꯏꯕ ꯃꯤꯗꯨꯕꯨ ꯑꯗ ꯆꯧꯀ꯭ꯔꯤꯒ ꯊꯥꯔ, ꯁꯣꯐꯥꯒ ꯊꯥꯔ ꯐꯝꯕꯤꯀꯣ꯫ ꯍꯥ? ꯑꯩ ꯌꯨꯝ ꯇꯪꯈꯥꯏꯁꯤꯃ ꯅꯪ ꯂꯧꯕꯤꯈ꯭ꯔꯣ, ꯑꯗꯒꯤ ꯑꯩ ꯏꯇꯨꯁꯤꯗꯪ, ꯌꯥꯝ ꯐꯖꯅ ꯑꯣꯐꯔꯅꯤꯀꯣ, ꯌꯦꯟꯅꯁꯦ ꯍꯥꯏꯕ ꯐꯤꯕꯝꯗ ꯂꯥꯛꯇꯣꯔꯦꯕ ꯁꯤ ꯂꯥꯁꯇ꯫ ꯑꯗꯨꯒꯤ ꯍꯥꯏꯕ ꯉꯝꯃꯤꯕ ꯑꯗꯨꯒꯨꯝꯕꯒꯤ ꯂꯤꯗꯔꯁꯨꯅꯦ ꯑꯩꯈꯣꯏꯅ ꯉꯛꯂꯛꯏꯁꯦ, ꯃꯤꯔꯥꯖꯀꯣ꯫ ꯁꯤ ꯄꯩꯁꯥ ꯄꯥꯏꯕ ꯃꯆꯥ ꯃꯁꯨ, ꯑꯗꯒꯤ ꯉꯁꯥꯏꯒꯤ ꯇꯣꯂꯣꯞ ꯆꯥꯕ ꯀꯥꯡꯕꯨꯁꯤꯡ ꯍꯥꯏꯇꯥꯔꯦ, ꯃꯤꯑꯣꯏ ꯈꯔ ꯀꯣ, ꯂꯣꯏꯅꯃꯛꯀꯤ ꯋꯥ ꯅꯠꯇꯦꯀꯣ, ꯄꯩꯁꯥ ꯄꯥꯏꯕ ꯃꯤꯑꯣꯏ ꯈꯔ ꯂꯩꯕꯁꯤꯡꯗꯨꯗꯤ ꯀꯩꯗꯧꯔꯦ, ꯊꯥꯒꯤ ꯏꯟꯀꯝ ꯂꯥꯛꯄ, ꯊꯥꯒꯤ ꯇꯣꯂꯣꯞ ꯐꯖꯅ ꯂꯥꯛꯄ ꯀꯥꯡꯕꯨꯁꯤꯡꯗꯤ ꯀꯩꯗꯧꯔꯦ? ꯃꯌꯨꯝ ꯂꯣꯀꯔ ꯁꯣ ꯂꯣꯜꯂꯒ ꯍꯧꯖꯤꯛ ꯀꯩꯗꯧꯔꯦ? ꯑꯍꯤꯡꯗ AC ꯊꯥꯖꯤꯜꯂꯀꯥꯟꯗ ꯍꯣꯔꯦꯟ ꯅꯣꯡꯃꯩ ꯀꯥꯞꯅꯔꯛꯄ꯭ꯔꯥ, ꯏꯔꯥꯡ ꯂꯩꯕ꯭ꯔꯥꯒ ꯌꯦꯡꯉꯒ ꯆꯥꯕ ꯋꯥꯠꯇꯕ ꯀꯥꯡꯕꯨꯗꯤ ꯃꯣꯏꯗꯤ ꯅꯨꯡꯉꯥꯏꯔꯤꯑꯕ꯫ ꯄꯦꯔꯤꯐꯦꯔꯤ ꯑꯦꯔꯤꯌꯥꯗ ꯂꯩꯔꯤꯕ ꯉꯁꯤ ꯈꯨꯟ, ꯉꯁꯤ ꯑꯩꯈꯣꯏꯒꯤ ꯑꯣꯖꯥ ꯕꯣꯕꯤ ꯌꯥꯎꯕꯤꯔꯤꯁꯤꯅꯤꯀꯣ꯫ ꯁꯤꯒꯤ ꯄꯨꯟꯁꯤ ꯃꯍꯤꯡꯁꯦ ꯍꯧꯖꯤꯛ ꯂꯥꯟꯖꯦꯟꯅꯔꯒ ꯂꯩꯔꯤꯕ ꯏꯄꯥ ꯏꯆꯥ ꯏꯆꯤꯟ ꯏꯅꯥꯎ ꯃꯌꯥꯝꯒꯤ ꯂꯥꯟꯖꯦꯟꯅꯔꯤꯕ ꯉꯁꯤ ꯃꯤꯔꯥꯖ ꯃꯌꯥꯝꯒꯤ ꯅꯠꯇꯦꯀꯣ, ꯂꯣꯏꯅ ꯇꯣꯛꯈꯤꯁꯦ꯫ ꯍꯧꯖꯤꯛ ꯆꯨꯔꯆꯥꯟꯄꯨꯔꯗꯒꯤ, ꯃꯣꯔꯦꯗꯒꯤ, ꯀꯥꯡꯄꯣꯛꯄꯤꯗꯒꯤ, ꯄꯦꯔꯤꯐꯦꯔꯤ ꯑꯦꯔꯤꯌꯥꯗꯒꯤ ꯉꯁꯤ ꯈꯨꯟ ꯉꯥꯛꯇꯅ ꯂꯩꯕꯤꯔꯤꯕ ꯏꯆꯤꯟ ꯏꯅꯥꯎ ꯃꯌꯥꯝꯁꯤꯡꯁꯤꯒꯤ ꯄꯨꯟꯁꯤ ꯃꯍꯤꯡꯁꯦ ꯑꯊꯨꯕ ꯃꯇꯝꯗ ꯁꯦꯇꯜꯃꯦꯟ ꯑꯃ ꯇꯧꯍꯧꯗ꯭ꯔꯕꯀꯣ, ꯃꯣꯏꯒꯤ ꯑꯃ ꯂꯥꯏꯐ ꯂꯥꯏꯟ ꯁꯦꯝꯍꯧꯗ꯭ꯔꯕꯀꯣ, ꯃꯣꯏꯅ ꯇꯧꯔꯛꯄ ꯂꯥꯟꯁꯤ ꯌꯦꯡꯉꯣ꯫ ꯃꯣꯏꯅ ꯇꯧꯔꯛꯄ ꯂꯥꯟꯁꯦ ꯑꯔꯣꯏꯕꯗꯅꯦ, ꯑꯔꯣꯏꯕꯗ ꯉꯁꯥꯏꯒꯤ ꯑꯩ ꯆꯥꯎꯔꯕꯅꯤ, ꯑꯩ ꯍꯩꯔꯕꯅꯤ, ꯁꯤꯡꯉꯕꯅꯤ ꯀꯥꯏꯅ ꯃꯁꯤꯗ ꯃꯨꯛꯇꯅ ꯃꯁꯤꯗ ꯑꯩ ꯀꯔꯣꯔꯄꯇꯤꯅꯤ, ꯄꯩꯁꯥ ꯄꯥꯏꯔꯕꯅꯤ, ꯕꯤꯜꯗꯤꯡ ꯃꯊꯣꯟ ꯃꯉꯥ ꯇꯔꯨꯛ ꯋꯥꯡꯅ ꯁꯥꯔꯕꯅꯤ ꯀꯥꯏꯅ ꯇꯧꯗꯨꯅ ꯂꯩꯕ ꯀꯥꯡꯕꯨꯁꯤꯡꯁꯦ ꯃꯌꯨꯝ ꯍꯥꯟꯅ ꯇꯨꯝꯅꯦꯕ ꯀꯣ꯫ ꯍꯥꯏꯗꯤ ꯃꯤ ꯑꯃꯒꯤ ꯂꯥꯏꯐꯇ ꯑꯩꯒꯤ ꯏꯆꯥꯒꯤ, ꯏꯁꯨꯒꯤ, ꯑꯩꯒꯤ ꯐꯦꯃꯤꯂꯤꯒꯤ ꯁ꯭ꯀꯨꯜ ꯆꯠꯅꯅꯕ, ꯆꯥꯅꯕ, ꯊꯛꯅꯕ, ꯗꯦꯂꯤ ꯔꯤꯀ꯭ꯋꯥꯏꯔꯃꯦꯟ ꯈꯨꯗꯤꯡꯃꯛꯁꯦ ꯂꯩꯔꯛꯇ꯭ꯔꯀꯥꯟꯗꯕꯨ ꯃꯤꯁꯨ ꯁꯥ ꯑꯣꯛ ꯇꯥꯕꯅꯤ ꯀꯩꯅꯣ, ꯑꯣꯖꯥ ꯕꯣꯕꯤ꯫ ꯅꯠꯇ꯭ꯔꯣ ꯍꯥꯏꯔꯤꯁꯦ? ꯍꯧꯖꯤꯛ ꯆꯤꯡꯈꯣꯡ ꯆꯤꯡꯌꯥ ꯂꯩꯔꯤꯕ ꯄ꯭ꯔꯖꯥ ꯃꯌꯥꯝꯁꯤꯡꯁꯦ ꯍꯧꯖꯤꯛ ꯆꯥꯕ ꯁꯨꯝ ꯐꯪꯉꯛꯇ꯭ꯔꯕ, ꯅꯠꯇ꯭ꯔꯒꯅ ꯁꯦꯠꯅ ꯆꯥꯅ ꯐꯤꯔꯣꯜ ꯁꯨꯝ ꯂꯩꯔꯛꯇ꯭ꯔꯕ, ꯃꯆꯥ ꯃꯁꯨ ꯂꯥꯏꯔꯤꯛ ꯇꯝꯅꯕ ꯅꯣꯡꯃꯒꯤ ꯐꯤꯁ ꯄꯤꯅꯕ ꯂꯩꯔꯛꯇ꯭ꯔꯕ, then ꯅꯣꯡꯃꯒꯤ ꯂꯨꯄꯥ 5 ꯀꯩꯅꯣꯝ, ꯑꯣꯖꯥ ꯖꯂꯥꯟ ꯀꯩꯅꯣꯝ ꯆꯥꯅꯤꯡꯉꯛꯄꯗ ꯂꯩꯔꯛꯇ꯭ꯔꯕ, ꯑꯗꯨꯒꯨꯝꯕ ꯃꯤꯑꯣꯏꯁꯤꯡꯁꯤꯅꯕꯨ ꯍꯥꯏꯖꯤꯜꯂꯒ ꯑꯩꯈꯣꯏ ꯃꯁꯦꯟ ꯃꯔꯛꯇ ꯀꯣꯛ ꯊꯥꯗꯔꯛꯇ꯭ꯔꯗꯤ ꯀꯥꯏ ꯊꯥꯗꯗꯣꯔꯤꯕ? ꯃꯗꯨꯒꯤ ꯄꯣꯠꯇꯣ ꯉꯥꯛꯊꯣꯛꯆꯅꯕꯒꯤꯗꯃꯛꯇ ꯂꯩꯔꯤꯕ ꯂꯤꯗꯔꯁꯤꯡꯒꯤ ꯒ꯭ꯌꯥꯟ ꯇꯥꯕꯤꯌꯣ ꯁꯤꯅꯤ ꯍꯥꯏꯖꯅꯤꯡꯉꯤꯁꯤꯀꯣ꯫ Then ꯑꯃꯅ ꯉꯁꯥꯏ ꯃꯤꯔꯥꯖ ꯈꯤꯇꯪ ꯍꯥꯏꯖꯍꯧꯈꯤꯒꯦꯀꯣ꯫ ꯃꯁꯤ ꯌꯥꯝ ꯅꯨꯡꯉꯥꯏꯇꯕꯁꯤ, ꯌꯨꯅꯤꯌꯟ ꯍꯣꯝ ꯃꯤꯅꯤꯁꯇꯔꯅ ꯃꯃꯥꯡꯒꯤ ꯇꯥꯔꯤꯛ 17ꯀꯤ ꯖꯨꯟꯗ ꯗꯦꯜꯂꯤꯗ ꯀꯧꯔꯒ ꯐꯝꯈꯤꯕ ꯃꯣꯏꯒꯤ ꯇꯣꯞ ꯂꯤꯗꯔ ꯃꯌꯥꯝꯒꯤ ꯐꯝꯈꯤꯕ ꯋꯥꯔꯦꯞꯁꯦ, ꯃꯁꯤꯗ ꯋꯥꯔꯦꯞ ꯅꯝꯕꯔ 4ꯗ ꯁꯨꯝ ꯃꯌꯥꯝ ꯊꯥꯗꯣꯔꯛꯄꯅꯤꯀꯣ, ꯁꯤ ꯁꯕꯖꯦꯛ ꯇꯨ ꯀꯔꯦꯛꯁꯟ꯫ ꯅꯠꯇꯦ, ꯑꯗꯣ ꯑꯩꯈꯣꯏ ꯃꯤꯅꯤꯁꯇ꯭ꯔꯤ ꯑꯣꯐ ꯍꯣꯝ ꯑꯦꯐꯤꯌꯔꯁꯅ ꯊꯥꯗꯣꯔꯛꯄ ꯄ꯭ꯔꯦꯁ ꯔꯤꯂꯤꯁꯅꯤ꯫ ꯑꯆꯨꯝꯕꯅꯦ, ꯑꯆꯨꯝꯕꯅꯦ꯫ ꯑꯆꯨꯝꯕ ꯑꯣꯏꯔꯅꯤ ꯈꯜꯂꯤꯀꯣ꯫ ꯑꯆꯨꯝꯕ꯫ ꯃꯁꯤꯒꯤ ꯄꯦꯔꯥ ꯅꯝꯕꯔ, ꯁꯤꯒꯤ ꯄꯣꯏꯟ ꯅꯝꯕꯔ 4ꯗ ꯌꯥꯎꯔꯤꯕꯀꯣ꯫ ꯃꯁꯤ ꯑꯩꯅ ꯁꯨꯝ ꯀꯣꯠ ꯇꯧꯖꯕꯒꯤ ꯋꯥꯅꯤꯀꯣ꯫ ꯑꯇꯩꯁꯤꯗꯤ ꯃꯥꯒꯤ ꯃꯦꯗꯤꯀꯦꯜꯒꯤ, ꯃꯥꯒꯤ ꯏꯁꯤꯡꯒꯤ ꯃꯥꯏꯁꯤꯡꯒꯤ ꯆꯥꯅ ꯊꯛꯅꯕ ꯃꯌꯥꯝꯁꯦ ꯃꯇꯦꯡ ꯄꯥꯡꯍꯜꯂꯨ ꯈꯣꯠꯍꯜꯂꯨ ꯀꯥꯏꯅ ꯃꯥꯅ ꯗꯥꯏꯔꯦꯛꯁꯟ ꯇꯧꯕ ꯄꯣꯠ ꯑꯃꯅꯤ꯫ ꯑꯁꯤꯗ ꯄꯣꯏꯟ ꯅꯝꯕꯔ 4ꯗ ꯑꯃ ꯌꯥꯎꯔꯤꯕꯀꯣ꯫ Home Minister direct to take strict legal action against those who endorse the violence ꯍꯥꯏꯔꯦꯕ꯫ ꯍꯥꯏꯗꯤ ꯚꯥꯏꯑꯣꯂꯦꯟꯁ ꯇꯧꯕ ꯃꯤ ꯑꯃꯗ ꯃꯥꯅ ꯂꯤꯒꯦꯜ ꯑꯦꯛꯁꯟ ꯂꯧꯈꯠꯀꯅꯤ, ꯃꯥꯁꯦ ꯑꯦꯛꯁꯟ ꯇꯧꯅꯤ ꯍꯥꯏꯔꯛꯑꯦꯕꯀꯣ꯫ ꯃꯃꯥꯡꯗ ꯊꯣꯛꯈꯤꯕ ꯊꯥ 10ꯒꯤ ꯆꯍꯤꯒꯤ ꯂꯥꯟꯁꯤꯅ ꯀꯥꯎꯊꯣꯛꯑꯗꯧꯕ꯭ꯔꯥ? ꯅꯠꯇ꯭ꯔꯒꯅ ꯁꯤꯒꯤ ꯃꯤꯇꯤꯡ ꯇꯥꯔꯤꯛ 17 ꯅꯨꯃꯤꯠꯁꯤꯗꯒꯤ ꯊꯣꯛꯄ ꯋꯥꯔꯦꯞꯁꯤꯡꯒꯤ ꯃꯇꯨꯡ ꯏꯟꯅ ꯑꯦꯛꯁꯟ ꯇꯧꯒꯦ ꯍꯥꯏꯔꯒꯅ ꯖꯤꯔꯤꯗ ꯅꯣꯡꯃꯩ ꯀꯥꯞꯄꯦ, ꯉꯁꯤ ꯁꯤꯗꯩꯗ ꯊꯧꯅꯥꯎꯄꯤꯗ ꯅꯣꯡꯃꯩ ꯀꯥꯞꯄꯦ, ꯉꯁꯤꯃꯛꯁꯨ ꯖꯤꯔꯤꯗ ꯅꯣꯡꯃꯩ ꯀꯥꯞꯄꯤꯔꯦ ꯀꯣ꯫ ꯅꯣꯡꯃꯩ ꯀꯥꯞꯄꯁꯤ ꯃꯣꯏ ꯁꯨꯝ ꯍꯧꯔꯦ, ꯑꯦꯛꯁꯟ ꯂꯧꯈꯠꯄꯤꯔꯣ, ꯑꯩꯈꯣꯏ ꯌꯦꯡꯉꯒꯦ, let's ꯁꯤ, ꯌꯦꯡꯉꯒꯦ꯫ ꯑꯣꯅꯔꯦꯕꯜ ꯍꯣꯝ ꯃꯤꯅꯤꯁꯇꯔ ꯉꯥꯡꯉꯤꯕ ꯋꯥꯐꯝꯁꯦ, ꯃꯥꯅ ꯃꯤꯇꯤꯡ ꯐꯝꯕ ꯅꯨꯃꯤꯠ ꯇꯥꯔꯤꯛ 17ꯇꯒꯤ ꯐꯝꯈꯤꯕ ꯅꯨꯃꯤꯠ, ꯖꯨꯟꯒꯤ ꯇꯥꯔꯤꯛ 17ꯇ ꯐꯝꯈꯤꯕ ꯅꯨꯃꯤꯠꯁꯤꯗꯒꯤ ꯃꯥ ꯉꯁꯤ ꯐꯥꯎꯕꯗ ꯍꯧꯖꯤꯛ ꯃꯩꯇꯩꯁꯤꯡꯅ ꯀꯅꯥ ꯅꯣꯡꯃꯩ ꯀꯥꯞꯄꯤꯒꯦꯁꯦ ꯍꯧꯖꯤꯛ ꯏꯐꯣꯡ ꯐꯣꯡꯅ ꯈꯪꯉꯦ꯫ ꯑꯗꯨꯗꯤ ꯅꯣꯡꯃꯩ ꯀꯥꯞꯄꯤ ꯀꯥꯡꯕꯨ ꯑꯦꯛꯁꯟ ꯂꯧꯈꯠꯄꯤꯔꯣ, ꯌꯦꯡꯉꯒꯦ꯫ Let's ꯁꯤ, ꯑꯩꯈꯣꯏ ꯌꯦꯡꯉꯒꯦ꯫ ꯄ꯭ꯔꯖꯥꯒꯤ ꯊꯥꯖꯕ ꯊꯝꯕꯤꯔꯣꯕ꯫ ꯑꯗꯨ ꯀꯣ꯫ ꯄꯉꯥꯡ ꯉꯥꯡꯉꯒ ꯄꯪꯁꯛ ꯁꯛꯑꯒ ꯑꯩꯈꯣꯏꯗ ꯁꯨꯝ ꯌꯥꯅꯤ ꯇꯧꯕꯗꯨꯗꯤ, ꯃꯤꯔꯥꯖꯁꯤꯗꯤ ꯇꯨ ꯃꯆ ꯀꯣ, ꯇꯨ ꯃꯆ꯫ ꯍꯧꯖꯤꯛ ꯑꯩꯈꯣꯏꯅ ꯍꯥꯏꯖꯅꯤꯡꯉꯤꯁꯤ ꯑꯣꯖꯥ ꯕꯣꯕꯤꯅ ꯍꯥꯏꯕꯤꯈꯤꯕꯗꯨꯅꯤ꯫ ꯍꯧꯖꯤꯛ ꯏꯝꯐꯥꯜ ꯃꯌꯣꯟꯗ ꯅꯠꯇ꯭ꯔꯒꯅ ꯑꯩꯈꯣꯏ ꯁ꯭ꯋꯥꯏꯗ ꯈꯔ ꯏꯆꯤꯟ ꯏꯅꯥꯎ ꯑꯩꯈꯣꯏꯅ ꯂꯥꯎꯅꯔꯤꯕ ꯃꯌꯥꯝꯁꯤꯡꯁꯦ, ꯑꯩꯈꯣꯏ ꯁ꯭ꯋꯥꯏꯁꯤꯗꯤ ꯅꯣꯡꯃꯩ ꯃꯈꯣꯟ ꯇꯥꯗꯕ ꯑꯩꯈꯣꯏ ꯏꯔꯥꯡ ꯂꯩꯇꯕꯩ ꯅꯤꯡꯕꯩ ꯋꯥꯅꯦꯕꯀꯣ꯫ ꯄꯦꯔꯤꯐꯦꯔꯤ ꯑꯦꯔꯤꯌꯥꯗ ꯉꯁꯤꯀꯣ, ꯍꯧꯖꯤꯛ ꯍꯧꯔꯦ꯫ ꯉꯔꯥꯡ ꯅꯍꯥꯟ ꯁꯦꯀ꯭ꯌꯨꯔꯤꯇꯤ, ꯍꯥꯏ ꯁꯦꯀ꯭ꯌꯨꯔꯤꯇꯤ ꯊꯥꯖꯤꯜꯂꯛꯄꯗꯒꯤ ꯍꯧꯖꯤꯛ ꯀꯩꯗꯧꯔꯦ? ꯈꯨꯟ ꯉꯥꯛꯄ ꯏꯆꯤꯟ ꯏꯅꯥꯎ ꯃꯌꯥꯝꯁꯤꯡ ꯐꯥꯗꯣꯔꯦ, ꯄꯨꯟꯗꯣꯔꯦꯅ ꯍꯧꯖꯤꯛ ꯂꯣꯠꯅꯕ ꯍꯣꯠꯅꯕꯗ ꯑꯗꯨ ꯑꯋꯥꯕ ꯑꯃꯅꯤꯀꯣ꯫ ꯃꯣꯏ ꯂꯣꯠꯄ, ꯑꯩꯈꯣꯏ ꯂꯣꯠꯂꯣꯏꯗꯕꯅꯤ, ꯑꯣꯖꯥ ꯕꯣꯕꯤꯀꯣ꯫ ꯑꯩꯈꯣꯏ ꯂꯣꯠꯂꯣꯏꯗꯕꯅꯤ, ꯑꯩꯈꯣꯏ ꯍꯥꯏꯅꯤꯡꯉꯤꯁꯦ, ꯑꯩꯈꯣꯏ ꯂꯣꯠꯄ ꯃꯊꯧ ꯇꯥꯗꯦ꯫ ꯑꯩꯈꯣꯏ ꯂꯣꯠꯀꯨꯝꯁꯤ, ꯐꯣꯡꯅ ꯊꯣꯛꯁꯤ꯫ ꯑꯗꯨꯒꯤ ꯗꯥꯏꯇꯁꯦ ꯀꯅꯥꯅ ꯄꯨꯍꯟꯖꯩ ꯇꯥꯔꯒꯗꯤ ꯃꯥꯏ ꯃꯥꯒꯤ ꯂꯣꯀꯦꯜ MLAꯁꯤꯡ ꯄꯨꯍꯟꯖꯦꯕ꯫ ꯃꯣꯏ ꯃꯥꯒꯤ ꯂꯣꯀꯦꯜ MLAꯁꯤꯡꯗꯣ ꯏꯃꯥ ꯏꯕꯦꯟ ꯃꯌꯥꯝ ꯃꯌꯥꯝꯅꯅꯦ, ꯃꯥꯏ ꯃꯥꯏ ꯀꯦꯟꯗ꯭ꯔ ꯀꯦꯟꯗ꯭ꯔꯗ ꯍꯧꯖꯤꯛ ꯈꯤꯟ ꯊꯝꯕꯤꯔꯣ ꯀꯣ꯫ ꯏꯆꯥ ꯏꯅꯥꯎ ꯂꯣꯏ ꯐꯥꯕ ꯃꯇꯝꯗꯅꯦ, ꯃꯗꯨ ꯗꯥꯏꯇ ꯃꯣꯏ ꯄꯨꯍꯟꯕ꯫ ꯏꯆꯥ ꯏꯅꯥꯎ ꯑꯃ ꯄꯨꯟꯕ ꯃꯇꯝꯗꯅꯦ, ꯃꯗꯨ ꯗꯥꯏꯇ ꯃꯣꯏ ꯄꯨꯍꯟꯕ꯫ ꯑꯣꯖꯥ ꯕꯣꯕꯤꯀꯣ꯫ ꯍꯥꯟꯅ ꯋꯥꯔꯅꯤꯡ ꯇꯧꯕ꯫ That's it. ꯍꯧꯖꯤꯛ ꯃꯇꯝ ꯑꯣꯏꯔꯦꯅ꯫ ꯃꯁꯤ ꯍꯥꯏꯔꯒ ꯃꯣꯏ ꯁꯥꯎꯅꯤꯡꯒꯅꯤ ꯑꯩꯈꯣꯏꯗ꯫ ꯀꯩꯗꯧꯕꯒꯤ ꯁꯤꯗ honourable home minister, honourable chief ꯃꯤꯅꯤꯁꯇꯔꯅ, honourable chief minister ꯁꯤꯗ ꯃꯃꯥꯡꯗ ꯄ꯭ꯔꯦꯁ ꯅꯣꯠ ꯊꯣꯛꯈꯤꯕ ꯑꯃ ꯂꯩꯔꯦ꯫ ꯏꯂꯤꯒꯦꯜ ꯏꯃꯤꯒ꯭ꯔꯦꯟꯠꯁꯤꯡꯒꯤ ꯊꯧꯑꯣꯡꯁꯤꯡꯗꯒꯤ ꯉꯥꯛꯊꯣꯛꯆꯅꯕ ꯅꯍꯥꯁꯤꯡꯅ ꯈꯨꯠꯂꯥꯏ ꯄꯥꯏꯕꯅꯤ꯫ ꯑꯦꯟꯇꯤ ꯅꯦꯁꯅꯦꯜ ꯑꯣꯏꯕꯩ ꯄꯥꯏꯕ ꯅꯠꯇꯦ, ꯃꯥ ꯐꯣꯡꯅ ꯍꯥꯏꯔꯦ ꯄꯦꯄꯔꯗ꯫ ꯑꯗꯒꯤ ꯑꯣꯅꯔꯦꯕꯜ ꯍꯣꯝ ꯃꯤꯅꯤꯁꯇꯔꯅ ꯃꯅꯤꯄꯨꯔꯒꯤ ꯅꯍꯥꯁꯤꯡꯅ ꯃꯅꯤꯄꯨꯔꯗ ꯅꯣꯡꯃꯩ ꯄꯥꯏꯔꯤꯕꯁꯤꯡꯁꯤ ꯇꯁꯦꯡꯅ ꯑꯦꯟꯇꯤ ꯁꯣꯁꯤꯌꯦꯜꯒꯤ ꯄꯥꯏꯕ ꯅꯠꯇꯦꯀꯣ꯫ ꯃꯁꯥ ꯉꯥꯛꯊꯣꯛꯆꯅꯕ ꯄꯥꯏꯕꯅꯤ ꯍꯥꯏꯅ ꯃꯥꯁꯨ ꯍꯥꯏꯈ꯭ꯔꯦ꯫ ꯑꯗꯨ ꯀꯩꯗꯧ ꯃꯤꯆꯝ ꯍꯧꯖꯤꯛ ꯃꯤꯆꯝ ꯀꯩꯗꯧ ꯐꯥꯗ꯭ꯔꯤꯕ? ꯀꯩꯗꯧꯕꯩ ꯅꯍꯥ ꯀꯩꯗꯧ ꯐꯥꯗ꯭ꯔꯤꯕ? ꯃꯁꯤ ꯑꯩꯈꯣꯏꯒꯤ ꯄ꯭ꯔꯖꯥ ꯃꯌꯥꯝꯁꯤꯡꯁꯨ ꯍꯧꯖꯤꯛ ꯇꯉꯥꯏ ꯐꯗꯅꯅꯦ, ꯑꯗꯤ ꯀꯅꯥ ꯀꯅꯥꯒꯨꯝꯕ ꯃꯤꯑꯣꯏ ꯈꯔꯅ, ꯇꯣꯞ ꯂꯤꯗꯔ ꯈꯔꯅ ꯃꯦꯟꯇꯦꯜꯂꯤ ꯑꯩꯈꯣꯏꯗ ꯀꯩꯒꯨꯝꯕ ꯈꯔ ꯁꯥꯟꯅꯕꯤꯔꯦꯕꯀꯣ꯫ ꯏꯔꯥꯡ ꯇꯧꯔꯅꯤ, ꯐꯥꯔꯅꯤ, ꯄꯨꯜꯂꯅꯤ, ꯐꯥꯁꯅꯨ ꯀꯩꯅꯣ꯫ ꯑꯩꯈꯣꯏ ꯑꯉꯥꯡ ꯃꯆꯥ ꯑꯃ ꯐꯥꯕ ꯀꯥꯟꯗ ꯑꯩꯈꯣꯏ ꯏꯃꯥ ꯏꯕꯦꯟ ꯄꯨꯂꯞ ꯑꯩꯈꯣꯏ ꯃꯤꯑꯣꯏ ꯂꯥꯈ 18, 19, 20, 30ꯁꯦ ꯄꯨꯂꯞ ꯐꯥꯍꯟꯁꯤ ꯀꯩꯅꯣ꯫ ꯄꯨꯂꯞ ꯐꯥꯍꯜꯂꯒ ꯏꯟꯗꯤꯌꯥꯒꯤ ꯖꯦꯜ ꯀꯥꯏꯗ ꯊꯝꯖꯅꯨ ꯀꯩꯅꯣ, ꯃꯤꯔꯥꯖ꯫ ꯊꯝꯃꯁꯅꯨ, ꯄ꯭ꯔꯤꯊꯤꯕꯤꯁꯤꯕꯨ ꯂꯣ ꯂꯩꯇ꯭ꯔꯕ꯭ꯔꯥ ꯖꯥꯠꯂꯣ? ꯑꯣꯖꯥ ꯕꯣꯕꯤ, ꯑꯩꯈꯣꯏ ꯍꯥꯏꯅꯤꯡꯕ ꯄꯣꯠꯇꯣ꯫ ꯐꯥꯒꯅꯤ ꯍꯥꯏꯅ ꯑꯩꯈꯣꯏ ꯀꯤꯕ ꯃꯊꯧ ꯇꯥꯗ꯭ꯔꯦ ꯍꯧꯖꯤꯛꯇꯤ, ꯑꯣꯖꯥ ꯃꯤꯔꯥꯖ꯫ ꯍꯧꯖꯤꯛ ꯃꯤꯔꯥꯖꯅ ꯍꯪꯕꯤꯈꯤꯕ ꯆꯈꯥꯎꯒꯤ ꯂꯥꯟꯁꯦ, ꯆꯈꯥꯎꯒꯤ ꯂꯥꯟꯗ ꯉꯁꯤ ꯀꯩꯗꯧꯔꯦ? ꯀꯨꯀꯤꯁꯤꯡ ꯉꯁꯤ ꯇꯥꯔꯒꯦꯠ ꯇꯧꯔꯛꯏ ꯄꯣꯠꯁꯛꯁꯦ, ꯄꯣꯏꯟꯠꯁꯦ ꯏꯐꯣꯡ ꯐꯣꯡꯉꯦ꯫ ꯏꯐꯣꯡ ꯐꯣꯡꯉꯦ꯫ ꯉꯁꯤ ꯃꯣꯏꯒꯤ ꯀꯨꯀꯤ ꯔꯤꯕꯦꯂꯤꯌꯟ ꯀꯧꯕ ꯒ꯭ꯔꯨꯞ ꯑꯃ ꯁꯦꯝꯒꯠꯂꯀꯥꯟꯗ ꯉꯁꯤ, ꯉꯁꯥꯏ ꯑꯩꯈꯣꯏ ꯑꯣꯖꯥ ꯗꯥꯅꯟꯗ ꯍꯥꯏꯕꯤꯈꯤꯕꯗꯨꯅꯤ, ꯕ꯭ꯔꯍ꯭ꯃꯥꯗ ꯁꯣꯛꯅꯔꯤꯕ ꯂꯥꯟꯁꯦ, ꯑꯩ ꯁꯨꯝ ꯁꯝꯖꯤꯟꯖꯔꯛꯄꯅꯤ, ꯄꯣꯏꯟꯠ ꯄꯨꯁꯤꯟꯖꯔꯛꯄꯅꯤꯀꯣ꯫ ꯕ꯭ꯔꯍ꯭ꯃꯥꯗ ꯁꯣꯛꯅꯔꯤꯕ ꯂꯥꯟꯁꯦ ꯃꯣꯏ ꯕ꯭ꯔꯍ꯭ꯃꯥ ꯃꯅꯨꯡꯒꯤ ꯑꯣꯏꯕ ꯂꯥꯟꯅꯤ꯫ ꯇꯧꯕꯇꯕꯨ ꯃꯁꯤꯗ ꯀꯅꯥꯒꯨꯝꯕ ꯚꯦꯁꯇꯦꯗ ꯏꯟꯇꯔꯦꯁ ꯈꯔꯅ ꯀꯩꯗꯧꯔꯦ, ꯌꯨꯁ ꯑꯦꯟ ꯑꯦꯕ꯭ꯌꯨꯁ ꯇꯧꯕꯤꯕ ꯃꯤ ꯈꯔ ꯀꯨꯀꯤ ꯁꯤꯖꯤꯟꯅꯕꯤꯔꯀꯥꯟꯗ ꯀꯩꯗꯧꯔꯦ, ꯃꯅꯤꯄꯨꯔꯒꯤ ꯇꯝꯄꯥꯛꯀꯤ ꯂꯥꯜꯍꯧꯕ, ꯅꯥꯒꯥꯂꯦꯟꯒꯤ ꯂꯩꯕ ꯂꯥꯜꯍꯧꯕꯁꯤꯡꯁꯦ ꯃꯁꯤ ꯃꯄꯨꯡ ꯐꯥꯅ ꯂꯣꯏꯁꯤꯟꯅꯕꯒꯤ ꯄ꯭ꯂꯥꯟ ꯑꯃ ꯇꯧꯋꯦꯕ꯫ ꯃꯁꯤ ꯏꯐꯣꯡ ꯄꯣꯠ ꯑꯃ ꯑꯣꯏꯔꯕꯅꯦꯕ꯫ ꯃꯁꯤ ꯍꯥꯏꯔꯨꯔꯀꯥꯟꯗ ꯃꯣꯏ ꯑꯗꯨꯗꯣ ꯍꯥꯏꯔꯛꯀꯅꯤ, ꯅꯣꯔꯠ ꯏꯁꯀꯤ ꯂꯩꯔꯤꯕ ꯑꯄꯤꯛꯄ ꯁ꯭ꯇꯦꯠꯁꯤꯡꯒꯤ ꯃꯄꯥꯡꯒꯜꯁꯦ ꯀꯟꯈꯠꯂꯛꯑꯒꯗꯤ ꯀꯣ, ꯃꯄꯥꯡꯒꯜ ꯀꯟꯈꯠꯂꯛꯑꯒꯗꯤ ꯏꯟꯗꯤꯌꯥꯗ ꯏꯝꯄꯦꯛ ꯑꯃ ꯂꯩꯌꯦꯕ꯫ ꯏꯟꯗꯤꯌꯥꯅ ꯃꯗꯨ ꯎꯏꯌꯦꯕ, ꯏꯁꯥꯡ ꯁꯥꯡꯅꯀꯣ꯫ ꯃꯣꯏꯒꯤ ꯃꯅꯨꯡꯒꯤ ꯑꯗꯨ ꯑꯗꯥ ꯂꯣꯏ ꯇꯣꯛꯈꯤꯁꯤ, ꯑꯣꯖꯥ ꯕꯣꯕꯤꯀꯣ꯫ ꯅꯣꯔꯠ ꯏꯁꯀꯤ ꯃꯅꯨꯡꯗ ꯂꯩꯔꯤꯕ ꯅꯣꯔꯠ ꯏꯁꯀꯤ ꯃꯅꯨꯡꯗ ꯂꯩꯖꯔꯤꯕ ꯅꯣꯔꯠ ꯏꯁ ꯁ꯭ꯇꯦꯠ ꯃꯆꯥ ꯃꯆꯥꯒꯤ ꯃꯅꯨꯡꯁꯤꯗ ꯃꯅꯤꯄꯨꯔꯒꯨꯝꯕ ꯃꯁꯥꯒꯤ ꯍꯤꯁꯇ꯭ꯔꯤ ꯂꯩꯖꯕ, ꯃꯁꯥꯒꯤ ꯀꯜꯆꯔ ꯂꯩꯖꯕ, ꯃꯁꯥꯒꯤ ꯇꯣꯉꯥꯟꯕ ꯉꯁꯥꯏꯒꯤ ꯀꯟꯁꯇꯤꯇ꯭ꯌꯨꯁꯟ ꯂꯩꯖꯕ ꯃꯌꯥꯝ ꯑꯃ ꯉꯁꯤ ꯏꯟꯗꯤꯌꯥꯗ ꯃꯔꯖ ꯇꯧꯔꯕ ꯃꯇꯨꯡꯗ ꯀꯩꯗꯧꯔꯦ? ꯁꯤꯒꯤ ꯃꯔꯖ ꯇꯧꯈ꯭ꯔꯤꯕ ꯁ꯭ꯇꯦꯠꯁꯤꯡꯁꯤꯅ ꯃꯄꯥꯡꯒꯜ ꯀꯟꯈꯠꯂꯛꯑꯒꯗꯤ ꯀꯣ, ꯀꯟꯈꯠꯂꯛꯑꯒꯗꯤ ꯍꯌꯦꯡ ꯇꯨꯡꯗ ꯑꯀꯥꯏꯕ ꯂꯥꯛꯀꯅꯤ ꯈꯜꯂꯀꯥꯟꯗ ꯉꯁꯤ NSCN-IMꯗ ꯑꯣꯟꯁꯤꯜꯂꯒ ꯈꯨꯠ ꯊꯥꯔꯛꯏꯁꯦ, NSCN-IMꯗ ꯈꯨꯠ ꯇꯧꯔꯛꯏꯁꯤꯁꯨꯅꯦ, ꯁꯤ ꯄꯥꯔꯠ ꯑꯣꯐ ꯃꯣꯏꯒꯤ ꯋꯥꯈꯜꯂꯣꯟ ꯑꯃꯅꯦꯕ ꯁꯦ꯫ KNA-B ꯁꯤꯖꯤꯟꯅꯔꯀꯥꯟꯗ ꯀꯩꯗꯧꯔꯦ? NSCN-IM ꯅꯝꯁꯤꯟꯅ ꯍꯣꯠꯅꯕ, ꯑꯗꯩ ꯀꯨꯀꯤ ꯂꯥꯜꯍꯧꯕꯁꯨ ꯁꯤꯖꯤꯟꯅꯔ ꯀꯩꯗꯧꯔꯦ? ꯃꯩꯇꯩꯒꯤ ꯂꯥꯜꯍꯧꯕꯁꯨ ꯅꯝꯁꯤꯟꯅ ꯍꯣꯠꯅꯕ, ꯃꯅꯤꯄꯨꯔꯒꯤ ꯅꯍꯥ ꯃꯌꯥꯝꯁꯨ ꯅꯝꯁꯤꯟꯅ ꯍꯣꯠꯅꯕꯒꯤ ꯄ꯭ꯂꯥꯟ ꯑꯃꯅꯦꯕ꯫ ꯑꯗꯨ ꯀꯩꯗꯧꯔꯦ? ꯃꯣꯏꯒꯤ KNA-B ꯑꯃ Bꯁꯦ ꯃꯣꯏ ꯍꯌꯦꯡ ꯀꯩꯅꯣꯗ ꯑꯔꯣꯏꯕꯗ ꯃꯣꯏ ꯃ꯭ꯌꯥꯟꯃꯥꯔ ꯆꯠꯆꯈꯤꯅꯤ꯫ ꯇꯧꯕꯇꯕꯨ ꯃꯗꯨꯒꯤ ꯐ꯭ꯔꯦꯛꯁꯟ ꯇꯥꯍꯧꯕ ꯀꯨꯀꯤ ꯃꯤꯂꯤꯇꯦꯟ ꯈꯔ ꯂꯩꯍꯧꯔꯤꯕ ꯀꯥꯡꯕꯨꯁꯤꯡꯁꯦ, ꯁꯤꯁꯤꯅ ꯀꯩꯗꯧꯔꯦ? ꯕꯔꯃꯥꯅꯦ, ꯏꯟꯗꯤꯌꯥꯅꯦ, ꯕꯪꯒ꯭ꯂꯥꯗꯦꯁꯅꯦ, ꯁꯤꯒꯤ ꯆꯤꯗꯥꯏꯗ ꯂꯩꯕ ꯀꯥꯡꯕꯨ ꯈꯔꯁꯦ ꯄꯨꯟꯁꯤꯜꯂ ꯃꯇꯨꯡꯗ ꯀꯩꯗꯧꯔꯦ? ꯃꯣꯏꯒꯤ ꯇꯣꯉꯥꯟꯕ ꯃꯅꯤꯡꯗ ꯃꯣꯏ ꯁ꯭ꯇꯦꯠ ꯑꯃ ꯁꯦꯝꯕ ꯉꯝꯖꯕ꯭ꯔꯥ ꯌꯦꯡꯉꯨ ꯀꯥꯏꯅ ꯃꯣꯏꯗ ꯑꯗꯨꯒꯨꯝꯕꯒꯤ ꯀꯩꯅꯣ ꯄꯤꯕ ꯍꯥꯏꯇꯥꯔꯦꯀꯣ꯫ ꯑꯗꯨꯒ ꯕꯔꯃꯥꯁꯨ ꯕꯔꯃꯥꯒꯤ ꯍꯌꯦꯡ ꯃꯣꯏꯒꯤ ꯂꯥꯟꯁꯦ ꯗꯦꯃꯣꯀ꯭ꯔꯦꯁꯤꯅ ꯉꯝꯃꯒ ꯉꯝꯈ꯭ꯔꯦ, ꯖꯨꯟꯇꯥꯅ ꯉꯝꯃꯒ ꯉꯝꯈ꯭ꯔꯦ, ꯑꯗꯨꯒꯤ ꯇꯣꯉꯥꯟꯕ ꯃꯣꯏꯒꯤ ꯂꯣꯏꯔ ꯃꯇꯨꯡꯗ ꯃꯣꯏꯒꯤ ꯑꯣꯏꯕ ꯐ꯭ꯔꯤꯗꯝ ꯂꯩꯖꯈꯤꯅꯤ꯫ ꯑꯗꯨꯒ ꯑꯗꯨꯗꯒꯤ ꯈꯥꯏꯗꯣꯔꯛꯄ ꯉꯁꯥꯏꯒꯤ ꯔꯤꯐ꯭ꯌꯨꯖꯤ ꯃꯌꯥꯝꯁꯤꯡꯗꯣ, ꯉꯁꯥꯏꯒꯤ ꯃꯌꯨꯝ ꯃꯀꯩ ꯂꯩꯇꯕ, ꯑꯁꯤ ꯍꯥꯏꯔꯒꯗꯤ ꯍꯦꯕꯤꯆꯨꯋꯦꯜ ꯂꯦꯌꯔ ꯀꯣ, ꯃꯃꯥ ꯃꯄꯥ ꯃꯁꯛ ꯈꯪꯗꯕ, ꯃꯊꯣꯡ ꯈꯪꯗꯕ ꯃꯌꯥꯝꯗꯨꯅ ꯂꯥꯛꯑꯀꯥꯟꯗ ꯀꯩꯗꯧꯔꯦ? ꯖꯪꯒꯜ ꯖꯪꯒꯜꯁꯤꯡ ꯆꯪꯉꯀꯥꯟꯗ ꯀꯩꯗꯧꯔꯦ? ꯆꯍꯤ 20 ꯑꯃ 30 ꯑꯃꯒꯤ ꯂꯩꯐꯝ ꯄꯤꯕ, ꯑꯗꯒꯤ ꯃꯣꯏꯒꯤ ꯂꯩꯐꯝ ꯆꯥꯐꯝ ꯄꯤꯕ, ꯐꯤꯔꯣꯟ ꯄꯤꯕ, ꯆꯥꯅ ꯊꯛꯅ ꯄꯤꯕ, ꯁꯨꯝ ꯁꯦꯝꯕꯤꯔꯀꯥꯟꯗ ꯀꯩꯗꯧꯔꯦ? ꯃꯣꯏꯒꯤ ꯑꯣꯏꯕ ꯄꯣꯠꯁꯛꯁꯦ ꯉꯁꯤ ꯃꯣꯏꯒꯤ ꯁ꯭ꯇꯦꯠ ꯑꯃ ꯇꯥꯅꯕ ꯂꯝꯕꯤ ꯑꯃ ꯁꯤꯜꯂꯛꯏꯅꯦꯕꯀꯣ꯫ ꯑꯗꯨꯒꯤ ꯃꯤꯁꯤꯡꯗꯣ ꯀꯩꯗꯧꯔꯦ? ꯈꯨꯠꯂꯥꯏ ꯑꯣꯏꯅ ꯁꯤꯖꯤꯟꯅꯔꯀꯥꯟꯗ ꯀꯩꯗꯧꯔꯦ? ꯅꯣꯔꯠ ꯏꯁꯀꯤ ꯃꯅꯨꯡꯗ ꯂꯩꯔꯤꯕ ꯃꯄꯥꯡꯒꯜ ꯀꯜꯂꯤꯕ ꯁ꯭ꯇꯦꯠꯁꯤꯡ ꯀꯅꯥ ꯀꯅꯥꯅꯣ? ꯃꯄꯥꯡꯒꯜ ꯀꯟꯈꯠꯂꯤꯕ ꯅꯍꯥꯁꯤꯡ ꯀꯅꯥ ꯀꯅꯥꯅꯣ ꯌꯦꯡꯀꯥꯟꯗ ꯃꯗꯨ ꯏꯟꯗꯤꯌꯥꯅ ꯆꯞ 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 ꯐꯥꯔꯒꯅꯦ, ꯃꯗꯨ ꯅꯝꯁꯤꯟꯅ ꯍꯣꯠꯅꯕꯅꯦꯕ ꯃꯤꯔꯥꯖꯀꯣ꯫ ꯇꯨ ꯐ꯭ꯔꯦꯡ, ꯏꯁꯝ ꯁꯝꯕ ꯄꯣꯠꯅꯤ꯫ ꯇꯥꯃꯣꯅ ꯉꯁꯥꯏ ꯍꯪꯈꯤꯕ ꯋꯥꯐꯝꯅꯦ꯫ ꯑꯩꯅ ꯇꯥꯃꯣꯗ ꯑꯃꯨꯛ ꯂꯥꯛꯆꯒꯗꯧꯔꯤꯁꯦ꯫ ꯀꯩꯒꯤꯅꯣ ꯁꯦꯇꯜ ꯇꯧꯕ ꯉꯝꯗ꯭ꯔꯦ? ꯁꯦꯇꯜ ꯇꯧꯗ꯭ꯔꯒꯗꯤ ꯌꯥꯝ ꯆꯥꯎꯕ ꯏꯁꯨ ꯃꯌꯥꯝ ꯑꯃ ꯃꯅꯤꯄꯨꯔꯗ ꯊꯣꯛꯂꯛꯀꯅꯤ꯫ ꯆꯥꯕ ꯐꯪꯗꯕ ꯅꯠꯇ꯭ꯔꯒꯅ ꯑꯋꯥꯠ ꯑꯄꯥ ꯃꯌꯥꯝꯅ ꯊꯜꯂꯕ, ꯑꯩꯈꯣꯏꯒꯤ ꯆꯥꯅꯕ ꯊꯛꯅꯕ ꯁꯦꯠꯅꯕ ꯃꯅꯤꯡ ꯊꯨꯡꯖꯗ꯭ꯔꯕ ꯃꯤꯌꯥꯝ ꯃꯌꯥꯝ ꯑꯁꯦ, ꯑꯋꯥꯠꯄꯅ ꯊꯜꯂꯕ ꯃꯤꯌꯥꯝ ꯃꯌꯥꯝꯁꯤꯒꯤ ꯑꯣꯏꯕ ꯃꯁꯤꯒꯤ ꯔꯤꯄꯔꯀꯁꯟ ꯑꯆꯧꯕ ꯑꯃ ꯃꯅꯤꯄꯨꯔ ꯈꯨꯟꯅꯥꯏꯗ ꯂꯥꯛꯀꯅꯤ꯫ ꯃꯗꯨꯗ ꯃꯅꯤꯄꯨꯔꯗ ꯌꯥꯏꯇꯣꯡ ꯐꯝꯗꯣꯡꯕꯅꯦꯅ ꯂꯩꯔꯤꯕ ꯃꯌꯥꯝꯁꯦ ꯂꯣꯏꯅꯃꯛ ꯑꯦꯐꯦꯛ ꯇꯧꯒꯅꯤ ꯍꯥꯏꯕꯒꯤ ꯋꯥꯐꯝ ꯑꯃ ꯉꯁꯥꯏ ꯋꯥꯔꯅꯤꯡ ꯑꯃ ꯍꯥꯏꯕ ꯇꯥꯏ꯫ ꯃꯥꯅꯤ, ꯃꯥꯅꯤ꯫ ꯑꯩꯈꯣꯏ ꯇꯥꯃꯣꯒꯤ ꯇꯁꯦꯡꯅ ꯄꯟꯈꯤ꯫ ꯑꯗꯣ ꯃꯁꯤ ꯁꯦꯇꯜ ꯇꯧꯕ ꯉꯝꯗ꯭ꯔꯤꯁꯦ ꯃꯔꯨꯑꯣꯏꯕ ꯃꯔꯝꯁꯦ ꯀꯔꯤꯒꯤꯅꯦ ꯂꯧꯏ ꯇꯥꯃꯣ? ꯑꯁꯤ ꯑꯩꯈꯣꯏꯒꯤ ꯂꯩꯔꯤꯁꯦ ꯁꯤꯅ ꯍꯥꯏꯔꯒꯗꯤ ꯃꯤꯔꯥꯖ, ꯉꯁꯥꯏ ꯍꯧꯖꯤꯛ ꯄꯣꯂꯤꯇꯤꯀꯦꯜꯂꯤ ꯑꯩꯈꯣꯏꯅ ꯄꯨꯁꯤꯜꯂꯀꯥꯟꯗꯅꯦ, ꯄꯣꯂꯤꯇꯤꯀꯦꯜꯒꯤ ꯂꯩꯔꯤꯕ ꯋꯤꯡꯁꯤꯗꯤ ꯑꯩꯈꯣꯏ ꯇꯁꯦꯡꯅ ꯃꯁꯥꯒꯤ ꯄ꯭ꯔꯤꯟꯁꯤꯄꯜ ꯀꯝꯄ꯭ꯔꯣꯃꯥꯏꯁ ꯇꯧꯕ ꯇꯧꯔꯣꯏꯗꯕ ꯑꯗꯨꯒꯨꯝꯕ ꯄꯣꯂꯤꯇꯤꯀꯦꯜ ꯂꯤꯗꯔ ꯀꯣ, ꯃꯃꯥ ꯂꯩꯕꯥꯛꯀꯤ ꯈꯟꯕ, ꯖꯥꯇꯤꯒꯤ ꯈꯟꯕ, ꯈꯨꯟꯗꯥꯃꯤꯟꯅꯔꯤꯕ ꯐꯨꯔꯨꯞꯁꯤꯡꯁꯦ ꯑꯃꯠꯇ ꯑꯣꯏꯅ ꯌꯨꯅꯥꯏꯠ ꯑꯣꯏꯅ ꯈꯜꯂꯀꯥꯟꯗ, ꯁꯤꯗ ꯁꯤꯡꯅꯕ ꯃꯤ ꯈꯨꯗꯤꯡꯃꯛ ꯏꯁꯥꯗ ꯁꯤꯡꯅꯕꯅꯤ ꯈꯟꯕ ꯉꯝꯕꯀꯣ, ꯑꯗꯨꯒꯨꯝꯕ ꯂꯤꯗꯔ ꯑꯩꯈꯣꯏ ꯁꯦꯝꯕ ꯆꯪꯉꯤꯕꯀꯣ꯫ ꯑꯗꯨꯒꯨꯝꯕ ꯃꯃꯥ ꯂꯩꯕꯥꯛ ꯅꯨꯡꯁꯤꯕ ꯃꯤꯔꯣꯟ ꯃꯤꯔꯣꯟ ꯄꯨꯊꯣꯛꯀꯥꯟꯗꯅꯦ, ꯑꯩꯈꯣꯏ ꯊꯦꯡꯅꯕ ꯉꯝꯕ ꯃꯤ ꯈꯔ ꯃꯊꯧ ꯇꯥꯔꯤꯕ꯫ ꯚꯦꯔꯤ ꯐꯅꯤ ꯍꯥꯏꯌꯨ ꯍꯥꯏꯔꯒꯗꯤ, ꯃꯤꯔꯥꯖ, ꯆꯨꯔꯆꯥꯟꯄꯨꯔꯒꯤ ꯀꯨꯀꯤꯅ ꯇꯥꯔꯤꯕ ꯑꯦꯔꯤꯌꯥꯁꯤꯡꯁꯤꯗꯩꯗ ꯄꯣꯄꯤ ꯗ꯭ꯔꯒ ꯇꯥꯡ ꯊꯥꯔꯀꯥꯟꯗ ꯉꯁꯤ ꯁꯃꯥꯖ ꯑꯃ ꯇꯨꯝꯍꯟꯅꯕ ꯍꯣꯠꯅꯔꯤꯕ ꯀꯥꯡꯕꯨꯁꯤꯡꯁꯤꯕꯨ ꯉꯁꯤ ꯀꯩꯗꯧꯔꯒꯦꯕ? ꯒꯣꯔꯃꯦꯟꯅ ꯅꯣꯏ ꯄꯣꯄꯤ ꯊꯥꯒꯅꯨꯅꯦ, ꯅꯣꯏꯒꯤꯗꯃꯛꯇ ꯆꯥꯅꯕ ꯌꯥꯕ ꯁꯤꯟꯐꯝ ꯊꯥꯎꯅꯦ ꯀꯥꯏꯅ ꯊꯦꯝ ꯊꯝꯃꯤꯅꯦꯕ, ꯕꯤꯔꯥꯖ꯫ ꯃꯁꯤꯗ ꯌꯦꯡꯉꯛꯄ ꯀꯩꯁꯨ ꯂꯩꯇ꯭ꯔꯦꯕꯀꯣ꯫ Then ꯑꯗꯨꯒꯨꯝꯕ ꯊꯥꯔꯤꯕꯗ ꯑꯩꯈꯣꯏꯒꯤ ꯃꯣꯏꯒꯤ MLA ꯑꯃ, ꯍꯥꯟꯅꯒꯤ ꯕ꯭ꯂꯣꯛ ꯀꯝꯁꯥ ꯑꯣꯏꯔꯝꯕ MLA ꯑꯃꯅ ꯀꯩꯗꯧꯔꯒꯦꯕꯨ, ꯄꯣꯄꯤ ꯄꯥꯝꯕꯤꯁꯦ ꯂꯩ ꯐꯖꯕꯩ ꯊꯥꯕꯅꯤ꯫ ꯂꯣꯏꯔꯦ, ꯁꯤꯗ ꯂꯣꯏꯔꯕꯅꯤ ꯃꯤꯔꯥꯖꯀꯣ꯫ ꯑꯗꯨꯒꯨꯝꯕ ꯃꯤꯁꯤꯡꯁꯦ ꯉꯁꯤ ꯂꯤꯒꯦꯜꯂꯤ ꯃꯊꯛꯇ ꯁꯨꯠ ꯇꯧꯗꯅ ꯈꯣꯠꯇꯅ ꯇꯨꯡꯒꯤ ꯃꯤꯔꯣꯟ ꯑꯃ ꯀꯟꯅꯅꯕꯒꯤꯗꯃꯛꯇ, then ꯀꯨꯀꯤꯒꯤ MLA 10ꯁꯦ ꯈꯥꯏꯗꯣꯛꯈ꯭ꯔꯀꯥꯟꯗꯅꯦ, ꯑꯩꯈꯣꯏꯒꯤ ꯂꯦꯝꯍꯧꯔꯤꯕ MLA 50 ꯀꯣ, MLA 50ꯁꯦ ꯃꯁꯤ ꯃꯊꯧꯅꯥ ꯐꯕ, ꯃꯁꯤ ꯀꯩꯅꯣꯒꯤ ꯊꯧꯅꯥ ꯐꯕ, ꯖꯥꯇꯤꯒꯤ ꯅꯨꯡꯁꯤꯕ, ꯃꯔꯩꯕꯥꯛꯄꯨ ꯅꯨꯡꯁꯤꯕ, ꯑꯗꯨꯒ ꯐꯨꯔꯨꯞ ꯅꯨꯡꯁꯤꯕ ꯃꯤꯑꯣꯏꯅ ꯃꯁꯤꯡ ꯌꯥꯝꯕ ꯂꯩꯕꯥꯛ ꯑꯃ ꯑꯣꯏꯍꯟꯅꯤꯡꯉꯦꯕꯀꯣ꯫ ꯑꯗꯨꯒꯨꯝꯕ ꯄꯣꯂꯤꯇꯤꯀꯦꯜ ꯂꯤꯗꯔꯁꯤꯡ ꯃꯁꯤꯡ ꯌꯥꯝꯃꯀꯥꯟꯗ ꯀꯩꯗꯧꯔꯦ? ꯑꯩꯈꯣꯏꯒꯤ ꯏꯁꯥ ꯑꯦꯔꯤꯌꯥꯁꯤꯗꯩꯗ ꯑꯃꯁꯨ ꯂꯩ꯫ ꯃꯤꯔꯥꯖ, ꯑꯩꯈꯣꯏꯅ ꯑꯁꯦ 13 ꯑꯒꯁꯁꯦ, ꯑꯩꯈꯣꯏꯅ 13 ꯑꯒꯁꯁꯦ ꯑꯩꯈꯣꯏ ꯉꯁꯤ ꯑꯩꯈꯣꯏꯅ ꯁ꯭ꯇꯦꯠ ꯍꯣꯂꯤꯗꯦ ꯂꯥꯎꯊꯣꯛꯇꯅ ꯃꯤꯌꯥꯝꯒꯤ ꯑꯣꯏꯕ ꯄꯦꯇ꯭ꯔꯤꯑꯣꯠꯁ ꯗꯦꯒ ꯂꯥꯎꯊꯣꯛꯇꯅ ꯇꯧꯔꯤꯕ ꯄꯣꯠꯁꯛꯁꯦ, ꯑꯣꯖꯥ ꯖꯂꯥꯟ, ꯑꯩꯈꯣꯏ NPPꯅ ꯁꯦꯕꯥ ꯄꯥꯏꯕ ꯃꯇꯝ ꯑꯃ ꯃꯔꯛꯇ ꯌꯥꯝ ꯇꯦꯟꯕ ꯃꯇꯝ ꯌꯥꯎꯔꯀꯥꯟꯗ, ꯑꯩꯈꯣꯏꯒꯤ ꯂꯩꯕꯥꯛꯀꯤ ꯂꯩꯕꯥꯛ ꯃꯅꯨꯡ ꯈꯛꯇ ꯑꯃ ꯐꯪꯅ ꯍꯣꯠꯅꯕ ꯃꯇꯝꯗ ꯑꯗꯨꯒꯨꯝꯕ ꯊꯧꯗꯥꯡ ꯂꯧꯈꯤꯕ ꯑꯩꯈꯣꯏꯒꯤ ꯃꯊꯧꯅꯥ ꯐꯕꯁꯤꯡꯗꯨꯒꯤ ꯑꯣꯏꯕ ꯑꯩꯈꯣꯏ 13 ꯑꯒꯁꯁꯤ ꯄꯦꯇ꯭ꯔꯤꯑꯣꯠ ꯗꯦꯁꯤ ꯄꯥꯡꯊꯣꯛꯅ ꯍꯣꯠꯅꯕ ꯃꯇꯝꯗ ꯗꯦꯜꯂꯤꯒꯤ ꯂꯩꯔꯤꯕ ꯉꯁꯥꯏꯒꯤ ꯍꯣꯝ ꯃꯤꯅꯤꯁꯇꯔꯅ, ꯄ꯭ꯔꯥꯏꯝ ꯃꯤꯅꯤꯁꯇꯔꯅ ꯃꯅꯤꯄꯨꯔꯒꯤ ꯀꯩꯅꯣꯗ DGꯗ ꯃꯗꯨꯒꯤ ꯐꯪꯁꯟꯗꯣ ꯇꯧꯕ ꯌꯥꯔꯣꯏ, ꯃꯗꯨ ꯑꯦꯒꯦꯟꯁ ꯒꯣꯔꯃꯦꯟ ꯁꯦꯟꯇꯔꯗ ꯃꯗꯨ ꯁꯤꯡꯅꯕ ꯄꯣꯠ ꯑꯃꯅꯤ, ꯇꯧꯒꯅꯨ ꯍꯥꯏ ꯀꯥꯟꯗ ꯑꯩꯈꯣꯏꯒꯤ ꯄꯥꯕꯨꯡ ꯑꯂꯤꯃꯨꯗꯤꯟ ꯆꯤꯐ ꯃꯤꯅꯤꯁꯇꯔ ꯑꯣꯏꯕ ꯃꯇꯝꯒꯤꯗ ꯄꯥꯕꯨꯡ ꯑꯂꯤꯃꯨꯗꯤꯟꯅ ꯂꯧꯕ ꯊꯧꯗꯥꯡꯁꯤ ꯑꯉꯛꯄ ꯑꯃꯅꯦꯕ, ꯑꯣꯖꯥ ꯕꯣꯕꯤ, ꯈꯪꯕ꯭ꯔꯥ? ꯑꯗꯨꯒꯨꯝꯕ ꯃꯁꯥꯒꯤ ꯄ꯭ꯔꯤꯟꯁꯤꯄꯜꯗ ꯀꯝꯄ꯭ꯔꯣꯃꯥꯏꯁ ꯇꯧꯔꯣꯏꯗꯕ ꯑꯗꯨꯒꯨꯝꯕ ꯂꯤꯗꯔ ꯃꯊꯧ ꯈꯔ ꯇꯥꯔꯤꯕꯀꯣ꯫ ꯑꯗꯨꯅ ꯀꯔꯤ ꯂꯩꯕꯥꯛꯀꯤ ꯁꯤꯒꯨꯝꯕ ꯖꯥꯇꯤꯒꯤ ꯊꯧꯅꯥ ꯐꯕ ꯅꯤꯄꯥꯁꯤꯡ ꯑꯣꯅꯔ ꯇꯧꯕ ꯃꯇꯝꯗ ꯀꯔꯤ ꯅꯣꯏꯒꯤ ꯑꯗꯨꯅ ꯌꯥꯕ꯭ꯔꯥ ꯁꯤ ꯁꯦꯒꯥꯏꯔꯀꯥꯟꯗꯒ ꯂꯪꯊꯣꯛꯈꯤꯕ ꯋꯥꯔꯤ ꯑꯩꯈꯣꯏꯗ ꯇꯝꯕ ꯌꯥꯎꯔꯤꯕꯀꯣ꯫ ꯑꯗꯨꯒ 13 ꯑꯒꯁꯁꯦ ꯁ꯭ꯇꯦꯠ ꯍꯣꯂꯤꯗꯦ ꯂꯥꯎꯊꯣꯛꯇꯅ ꯄꯥꯡꯊꯣꯛꯄꯤꯔꯝꯕꯗꯒꯤ ꯉꯁꯤ ꯐꯥꯎꯕꯗ ꯂꯩꯕꯥꯛꯀꯤ ꯑꯣꯏꯕ ꯉꯁꯤ ꯑꯩꯈꯣꯏ ꯁꯨꯇꯤꯒ ꯂꯥꯎꯊꯣꯛꯇꯅ ꯄꯥꯡꯊꯣꯛꯆꯔꯤꯁꯤꯅꯦꯕꯀꯣ꯫ ꯑꯁꯨꯝ ꯃꯗꯨꯒꯤ ꯃꯔꯝꯗꯒꯤ ꯊꯥ 6 ꯐꯥꯍꯟꯗꯅ ꯁꯔꯀꯥꯔꯗꯣ ꯊꯨꯒꯥꯏꯈꯤꯕꯒꯤ ꯑꯗꯨ ꯋꯥꯐꯝ꯫ ꯉꯁꯥꯏ ꯍꯥꯏꯅꯤꯡꯉꯤꯁꯦ, ꯊꯨꯒꯥꯏꯁꯤ ꯅꯣꯡꯃ ꯀꯩꯅꯣ ꯃꯤꯔꯥꯖ꯫ ꯁꯔꯀꯥꯔ ꯊꯨꯒꯥꯏꯕ ꯀꯩꯁꯨ ꯀꯥꯏ ꯍꯥꯏꯔꯤꯁꯨ ꯃꯉꯥꯏ ꯍꯧꯖꯤꯛ ꯂꯩꯔꯤꯕ ꯂꯤꯗꯔꯁꯤꯡ ꯃꯅꯨꯡꯁꯤꯗꯅꯦ, ꯃꯣꯏꯅ ꯀꯤꯕ ꯂꯩꯔꯦꯕꯀꯣ꯫ ꯆꯍꯤ 5ꯒꯤ ꯃꯣꯏꯒꯤ ꯆꯧꯀ꯭ꯔꯤꯁꯦ ꯀꯣꯜꯂꯒ ꯂꯣꯏꯔꯒꯅꯦ, ꯑꯩ ꯆꯍꯤ 5ꯁꯤꯗꯤ ꯁꯨꯅ ꯁꯨꯔ ꯄꯥꯏ ꯇꯥꯔꯗꯤ ꯐꯤꯕꯝ ꯂꯩꯔꯦ꯫ ꯃꯊꯧꯅꯥ ꯂꯩꯔꯗꯤꯅꯦ ꯍꯧꯖꯤꯛ ꯁꯔꯀꯥꯔ ꯊꯨꯒꯥꯏꯁꯤꯅꯣꯕ, ꯈꯪꯕ꯭ꯔꯥ? ꯅꯦꯛꯁ ꯊꯥ 6ꯀꯤ ꯃꯅꯨꯡꯗ ꯑꯃꯨꯛ ꯚꯣꯠ ꯇꯧꯔꯀꯥꯟꯗꯅꯦ, ꯃꯤꯌꯥꯝꯅꯕꯨ ꯄ꯭ꯔꯖꯥꯅꯕꯨ ꯅꯨꯡꯁꯤꯔꯗꯤꯅꯦ, ꯃꯣꯏ ꯑꯗꯨꯝ ꯄꯥꯏꯁꯤꯅꯤ ꯀꯩꯅꯣ, ꯀꯩꯅꯣ, ꯑꯣꯖꯥ ꯖꯂꯥꯟ꯫ ꯑꯗꯨꯒꯤ ꯊꯧꯅꯥ ꯂꯩꯕ ꯇꯥꯏꯌꯦꯕ, ꯃꯤꯔꯥꯖ꯫ ꯍꯧꯖꯤꯛꯇꯤ ꯇꯉꯥꯏ ꯐꯗꯅ ꯄ꯭ꯔꯖꯥꯒꯤ ꯁꯦꯟꯇꯤꯃꯦꯟꯁꯦ ꯍꯧꯖꯤꯛꯇꯤ ꯊꯃꯣꯏꯗ ꯄꯨꯜꯂ ꯂꯩꯔꯤꯅꯤꯀꯣ, ꯃꯃꯤꯠꯇꯒꯤ ꯃꯄꯤ ꯀꯪꯗꯕ ꯐꯦꯃꯤꯂꯤ ꯃꯌꯥꯝ ꯂꯩꯔꯤꯅꯤ ꯍꯧꯖꯤꯛꯀꯣ꯫ ꯂꯥꯟꯖꯦꯜ ꯂꯩꯕ ꯃꯌꯥꯝꯁꯤꯒꯤ ꯑꯣꯏꯕ ꯋꯥꯔꯤ, ꯆꯤꯡꯈꯣꯡ ꯈꯨꯡꯒꯥꯏ ꯂꯩꯕ ꯃꯌꯥꯝꯒꯤ ꯋꯥꯔꯤ, ꯃꯆꯥ ꯃꯥꯡꯈ꯭ꯔꯒ ꯊꯤꯕ ꯈꯪꯗꯕ ꯃꯌꯥꯝꯒꯤ ꯋꯥꯔꯤ ꯀꯣ, ꯁꯤꯒꯤ ꯃꯃꯤꯠꯇꯒꯤ ꯃꯄꯤ ꯀꯪꯗ꯭ꯔꯤꯕ ꯃꯌꯥꯝꯁꯤꯒꯤ ꯀꯩꯅꯣꯁꯦ, ꯄꯥꯞꯁꯦ ꯃꯣꯏ ꯈꯔꯗꯤ ꯄꯨꯅꯦꯕꯀꯣ꯫ ꯑꯗꯨꯅ ꯑꯍꯦꯟ ꯑꯔꯣꯏꯕꯗꯗꯤ ꯀꯩꯗꯧꯔꯦ? ꯏꯂꯦꯛꯁꯟꯗꯤ ꯀꯩꯗꯧꯔꯅꯤ? ꯃꯗꯨꯒꯤ ꯏꯂꯦꯛꯁꯟꯒꯤ ꯔꯤꯖꯜ ꯑꯃ ꯂꯥꯛꯈꯤꯅꯦꯕꯀꯣ꯫ ꯑꯩꯈꯣꯏꯅ ꯍꯥꯏꯖꯅꯤꯡꯉꯤꯁꯦ, ꯀꯥꯎ ꯅꯤꯡꯊꯧ ꯑꯣꯏꯌꯨ, ꯃꯟꯇ꯭ꯔꯤ ꯑꯣꯏꯌꯨ, ꯀꯩꯁꯨ ꯀꯥꯏꯗꯦꯕꯀꯣ꯫ ꯍꯧꯖꯤꯛ ꯁꯦꯟꯇꯔꯅ ꯁꯤ ꯌꯧꯅ ꯑꯩꯈꯣꯏꯗ ꯉꯁꯥꯏꯒꯤ ꯁꯨꯛ ꯌꯥꯝ ꯎꯁꯤꯠꯇꯅ ꯇꯧꯕꯤꯕ ꯊꯕꯛꯁꯤꯗꯤ, ꯃꯤꯔꯥꯖ, ꯑꯩꯈꯣꯏ ꯀꯩꯒꯨꯝꯕ ꯈꯔꯗꯤ ꯍꯥꯏꯕ ꯌꯥꯏꯗꯅ ꯀꯣ, ꯆꯠꯄꯤꯌꯨ ꯍꯥꯏꯕ ꯅꯠꯇꯦ, ꯁꯤꯗꯩꯁꯤꯗ ꯆꯦꯂꯦꯟꯖꯤꯡ ꯇꯧꯕ ꯑꯃ ꯆꯪꯉꯦꯕꯀꯣ꯫ ꯑꯗꯣ ꯍꯥꯏꯔꯨꯔꯒ ꯀꯅꯥꯒꯨꯝꯕ ꯃꯤꯑꯣꯏ ꯈꯔꯅ ꯀꯔꯟ ꯇꯧꯕ ꯐꯠꯇꯕ ꯊꯕꯛ ꯈꯔ ꯇꯧꯔꯀꯥꯟꯗ ꯉꯁꯥꯏ ꯑꯗꯨꯗ ꯕ꯭ꯂꯦꯝ ꯇꯧꯔꯀꯥꯟꯗ ꯈꯨꯟ ꯉꯥꯛꯄ ꯂꯣꯏꯅ ꯐꯥꯔꯅꯤ ꯀꯥꯏ ꯑꯣꯖꯥ ꯕꯣꯕꯤꯀꯣ꯫ ꯑꯩ ꯑꯣꯖꯥ ꯕꯣꯕꯤꯗ ꯑꯩꯅ ꯍꯥꯏꯖꯅꯤꯡꯉꯤꯁꯤ, ꯑꯦꯁ ꯑꯦ ꯂꯣꯀꯦꯜ ꯚꯣꯂꯟꯇꯤꯌꯥꯔ ꯑꯃ ꯑꯣꯏꯅ ꯑꯋꯥ ꯆꯩꯊꯦꯡ ꯌꯥꯝ ꯅꯪꯕꯤꯔꯝꯒꯅꯤ, ꯑꯩꯈꯣꯏ ꯈꯪꯖꯩꯀꯣ, ꯑꯋꯥꯕ ꯑꯩꯈꯣꯏ ꯈꯪꯉꯤ꯫ ꯑꯩ ꯏꯁꯥꯃꯛꯁꯨ ꯁ꯭ꯋꯥꯏꯒꯤ ꯃꯤ ꯅꯠꯇꯦ, ꯃꯔꯝꯗꯤ ꯈꯨꯡꯒꯪꯒꯤ ꯃꯤꯅꯤꯀꯣ꯫ ꯑꯗꯨꯅ ꯑꯋꯥꯕ ꯑꯩꯈꯣꯏ ꯈꯪꯉꯤ꯫ ꯑꯗꯣ ꯑꯩꯈꯣꯏ ꯍꯥꯏꯖꯅꯤꯡꯉꯤꯁꯦ, ꯑꯣꯖꯥ ꯕꯣꯕꯤ, ꯑꯩꯈꯣꯏ ꯃꯅꯤꯡ ꯍꯟꯕ ꯌꯥꯔꯣꯏ, ꯃꯅꯤꯡ ꯍꯟꯕ ꯃꯊꯧ ꯇꯥꯗꯦ꯫ ꯇꯁꯦꯡꯅ ꯍꯟꯗꯛꯀꯤ ꯃꯇꯥꯡꯁꯤꯗ ꯀꯨꯀꯤꯁꯤ ꯑꯩꯈꯣꯏꯅ ꯋꯥꯔꯤ ꯁꯥꯒꯗ꯭ꯔꯥ, ꯃꯣꯏꯅ ꯁꯥꯒꯗ꯭ꯔꯥ ꯍꯥꯏꯕ ꯀꯣꯏꯁꯟ ꯑꯃ ꯑꯩꯈꯣꯏ ꯁꯤꯗ ꯂꯥꯛꯑꯦꯀꯣ꯫ ꯑꯗꯨꯅ ꯀꯨꯀꯤꯅ ꯃꯈꯨꯠ ꯊꯥꯡꯕ ꯑꯃ ꯆꯪꯉꯦ ꯑꯩꯈꯣꯏꯗꯀꯣ꯫ ꯑꯩꯈꯣꯏ ꯂꯥꯟꯖꯔꯦ, ꯇꯧꯖꯔꯔꯣꯏ, ꯑꯃꯨꯛ ꯍꯟꯅ ꯇꯧꯖꯔꯔꯣꯏ, ꯑꯩꯈꯣꯏꯅ ꯍꯧꯈꯤꯕꯁꯦ ꯂꯥꯟꯖꯔꯦ, ꯅꯣ ꯃꯣꯔ꯫ ꯑꯗꯨꯒ ꯑꯩꯈꯣꯏ ꯁ꯭ꯋꯥꯏ ꯑꯦꯔꯤꯌꯥꯁꯤꯗ ꯀꯨꯀꯤ ꯍꯥꯏꯕ ꯀꯥꯟꯗ ꯁꯤꯗ ꯀꯅꯥꯒꯨꯝꯕ ꯈꯔꯅ ꯀꯨꯀꯤ, ꯂꯩꯃꯤꯟꯅꯔꯛꯄ ꯀꯨꯀꯤ ꯅꯠꯇ꯭ꯔꯒ ꯂꯩꯃꯤꯟꯅꯗꯕ ꯀꯨꯀꯤ ꯗꯤꯐꯥꯏꯟ ꯇꯧꯔꯤꯀꯣ꯫ ꯂꯩꯃꯤꯟꯅꯔꯛꯄ ꯀꯨꯀꯤ ꯏꯟꯗꯤꯖꯤꯅꯁꯅꯦ ꯍꯥꯏꯕ ꯀꯥꯡꯕꯨꯁꯤꯡꯗꯣ ꯂꯩꯃꯤꯟꯅꯔꯛꯄꯅꯦ ꯍꯥꯏ ꯇꯥꯔꯒꯗꯤ ꯃꯣꯏꯁꯨꯅꯦ, ꯑꯩꯈꯣꯏꯗꯤ ꯂꯩꯃꯤꯟꯅꯖꯔꯛꯄꯅꯤ, ꯁꯤꯒꯤ ꯂꯥꯟꯁꯦ ꯑꯩꯈꯣꯏ ꯌꯥꯎꯖꯗꯦ ꯍꯥꯏꯒꯦ ꯍꯥꯏꯔꯣ ꯃꯣꯏꯁꯨ ꯌꯥꯝ ꯁꯦꯡꯅ꯫ ꯑꯗꯨ ꯍꯥꯏꯕ ꯉꯝꯃꯣꯏꯗꯕ ꯑꯣꯏꯔꯒꯅ ꯀꯨꯀꯤꯁꯦ they are ꯁꯦꯝ꯫ ꯃꯔꯝꯗꯤ ꯁ꯭ꯋꯥꯏ ꯑꯦꯔꯤꯌꯥꯁꯤꯗ ꯑꯣꯖꯥ ꯕꯣꯕꯤ, ꯚꯣꯠ ꯀꯥꯔꯤꯕ MLA ꯀꯨꯀꯤꯒꯤ 10ꯁꯦ, ꯁꯤꯒꯤ ꯃꯅꯨꯡꯁꯤꯗꯩꯗ ꯍꯧꯖꯤꯛ ꯌꯦꯡꯕꯤꯌꯣꯕ, ꯃꯤꯅꯤꯁꯇꯔ ꯑꯣꯏꯔꯤꯕ ꯅꯨꯄꯤ ꯑꯃꯅꯦ, ꯑꯗ MLA ꯑꯣꯏꯔꯤꯕ ꯅꯨꯄꯤ ꯑꯃꯒꯤ ꯃꯥꯏ ꯃꯋꯥ ꯃꯋꯥꯁꯦ ꯂꯥꯜꯍꯧꯕ ꯉꯥꯛꯇꯅꯦ, ꯂꯥꯜꯍꯧꯕꯤꯗ ꯉꯥꯛꯇꯅꯦꯕꯀꯣ꯫ ꯑꯗꯨ ꯇꯥꯔꯒꯗꯤ ꯃꯣꯏꯁꯤꯡꯁꯦ ꯀꯩꯗꯧꯔꯦ? ꯃꯣꯏꯁꯤ ꯀꯥꯏ ꯂꯥꯛꯄꯅꯣ? ꯃꯣꯏꯒꯤ ꯃꯄꯥ ꯃꯄꯨ ꯀꯥꯏ ꯂꯥꯛꯄꯅꯣ ꯊꯤꯒꯠꯁꯦꯕ ꯀꯣ꯫ ꯃꯣꯏ ꯉꯁꯤ ꯏꯟꯗꯤꯌꯥꯒꯤ ꯑꯣꯏꯕ ꯁꯤꯇꯤꯖꯟ ꯑꯃꯒꯤ ꯑꯣꯏꯕ ꯀꯥꯔꯗ ꯄꯥꯏꯔꯦ, ꯐꯪꯉꯦ, ꯚꯣꯠ ꯂꯦꯞꯄ ꯌꯥꯕꯒꯤ ꯔꯥꯏꯠ ꯐꯪꯉꯦ ꯍꯥꯏꯔꯀꯥꯟꯗ ꯉꯁꯤ ꯃꯣꯏꯁꯦ ꯄꯣꯂꯤꯇꯤꯀꯦꯜ ꯔꯥꯏꯠ ꯑꯃ ꯐꯪꯉꯦ ꯍꯥꯏꯔꯀꯥꯟꯗ ꯃꯣꯏꯅ ꯉꯁꯤ ꯇꯧꯅꯤꯡ ꯇꯧꯅꯤꯡ ꯇꯧꯔꯀꯥꯟꯗ ꯉꯁꯤ ꯀꯩꯗꯧꯔꯒꯦꯕꯨ ꯔꯤꯐ꯭ꯌꯨꯖꯤ ꯃꯌꯥꯝ ꯍꯥꯏꯖꯤꯜꯂꯀꯥꯟꯗ ꯁꯨꯃꯥꯏꯅ ꯏꯔꯥꯡ ꯊꯣꯛꯍꯟꯕꯁꯤꯗꯤ ꯌꯥꯔꯣꯏꯕ꯫ ꯃꯗꯨ ꯗꯥꯏꯇ ꯃꯣꯏ ꯂꯧꯒꯗꯧꯕꯅꯦꯕ꯫ ꯍꯧꯖꯤꯛ ꯊꯣꯛꯂꯤꯕ ꯀꯨꯀꯤꯒꯤ ꯂꯥꯟꯁꯤꯒꯤ ꯗꯥꯏꯇ ꯀꯤꯡꯄꯤꯟ ꯀꯨꯀꯤꯒꯤ MLA 10 ꯂꯧꯒꯗꯧꯕꯅꯤ꯫ ꯑꯗꯨꯒꯤ ꯃꯈꯥꯗ ꯀꯩꯗꯧꯔꯤꯕ ꯉꯁꯥꯏ ꯀꯣꯇꯨ ꯅꯨꯡꯗꯨ ꯀꯥꯏꯅ ꯑꯗꯨꯗꯨ ꯂꯩꯔꯤꯕ ꯃꯣꯏꯒꯤ ꯃꯦꯃꯥꯟ ꯇꯥꯗꯕ ꯃꯌꯥꯝꯁꯤꯡꯁꯦ ꯁꯤ ꯑꯃꯨꯛ ꯐꯥꯒꯗꯧꯕꯅꯤ꯫